Good morning, Ranveer. Good morning, August. Good morning, everyone. ꯑꯩꯈꯣꯏ ꯀ꯭ꯂꯥꯁ ꯍꯧꯅꯕ ꯇꯧꯔꯁꯤꯀꯣ꯫ ꯑꯗꯨ ꯃꯌꯥꯝ ꯉꯥꯏꯍꯥꯛ ꯁꯨꯝ ꯉꯥꯏꯕ ꯑꯣꯏꯅ ꯋꯥꯔꯤꯁꯨ ꯉꯥꯏꯍꯥꯛ ꯁꯥꯈꯤꯁꯤ ꯀꯣ꯫ ꯑꯩꯈꯣꯏꯒꯤ ꯁꯦꯂꯦꯕꯁꯇ ꯍꯥꯏꯐꯦꯠ ꯆꯦꯛ ꯇꯧꯃꯤꯟꯅꯁꯤ ꯀꯣ꯫ CCC YouTube ꯂꯥꯏꯚꯀꯤ ꯒ꯭ꯔꯨꯞꯁꯤꯗ ꯂꯩꯔꯤꯁꯦ ꯍꯧꯖꯤꯛ꯫ ꯑꯩꯈꯣꯏ ꯍꯥꯟꯅ ꯅꯈꯣꯏꯅ ꯄꯥꯏꯈꯤꯕꯁꯦ, ꯋꯥꯔꯗ ꯄ꯭ꯔꯣꯁꯦꯁꯤꯡ, ꯍꯥꯏꯗꯤ MS ꯋꯥꯔꯗ ꯄꯥꯏꯈ꯭ꯔꯦꯀꯣ꯫ ꯑꯗꯨꯒ ꯅꯦꯛꯁꯇ ꯑꯩꯈꯣꯏ ꯆꯦꯞꯇꯔ 4ꯗ ꯑꯩꯈꯣꯏꯒꯤ ꯁ꯭ꯄ꯭ꯔꯦꯗꯁꯤꯠ, ꯍꯥꯏꯗꯤ MS Excel ꯍꯥꯏꯀꯣ ꯋꯤꯟꯗꯣꯁꯇꯅ, ꯑꯗꯨꯒ ꯂꯥꯏꯅꯛꯁꯇꯅ ꯂꯤꯕ꯭ꯔꯥ ꯀꯥꯜꯀꯨꯂꯦꯇꯔ ꯍꯥꯏꯔꯦ꯫ ꯅꯦꯛꯁꯇ ꯄ꯭ꯔꯖꯦꯟꯇꯦꯁꯟ, ꯄ꯭ꯔꯖꯦꯟꯇꯦꯁꯟꯁꯦ MS ꯄꯥꯋꯔꯄꯣꯏꯟꯠ ꯀꯣ, ꯃꯥꯏꯀ꯭ꯔꯣꯁꯣꯐꯠꯀꯤ ꯀꯩꯅꯣꯗ, ꯑꯗꯨꯒ ꯑꯩꯈꯣꯏꯒꯤ ꯂꯥꯏꯅꯛꯁꯇꯅ ꯂꯤꯕ꯭ꯔꯥ ꯑꯣꯐꯤꯁ ꯏꯝꯄ꯭ꯔꯦꯁ ꯍꯥꯏꯔꯦ, ꯒꯨꯒꯜꯗꯅ ꯒꯨꯒꯜ ꯁ꯭ꯂꯥꯏꯗ ꯍꯥꯏꯀꯣ꯫ ꯄ꯭ꯔꯖꯦꯟꯇꯦꯁꯟ, ꯁꯤ ꯄ꯭ꯔꯖꯦꯟꯇꯦꯁꯟꯁꯦ ꯉꯁꯤ ꯄꯥꯏꯁꯤ ꯑꯩꯈꯣꯏ ꯃꯌꯥꯝ ꯀꯣ꯫ ꯉꯁꯤꯁꯦ ꯑꯩꯈꯣꯏ ꯄ꯭ꯔꯖꯦꯟꯇꯦꯁꯟꯁꯦ ꯀꯃꯥꯏꯅ ꯁꯦꯝꯒꯅꯤ, ꯑꯗꯩꯗꯤ ꯄ꯭ꯔꯖꯦꯟꯇꯦꯁꯟꯁꯤꯗ ꯑꯩꯈꯣꯏ ꯏꯃꯦꯖ ꯀꯃꯥꯏꯅ ꯍꯥꯞꯆꯤꯟꯒꯅꯤ, ꯇꯦꯛꯁ ꯑꯃ ꯀꯃꯥꯏꯅ ꯍꯥꯞꯆꯤꯟꯒꯅꯤ, ꯅꯠꯇ꯭ꯔꯥ? ꯇꯦꯛꯁ ꯏꯗꯤꯇꯤꯡ ꯀꯃꯥꯏꯅ ꯇꯧꯒꯅꯤ ꯀꯣ, ꯑꯗꯩꯗꯤ ꯑꯩꯈꯣꯏ ꯁ꯭ꯂꯥꯏꯗ ꯑꯃ ꯍꯥꯞꯆꯤꯟꯕ, ꯁ꯭ꯂꯥꯏꯗ ꯑꯃ ꯂꯧꯊꯣꯛ ꯂꯧꯁꯤꯟ ꯇꯧꯕꯒꯤ ꯀꯣ, ꯁꯦꯚꯤꯡ, ꯄ꯭ꯔꯖꯦꯟꯇꯦꯁꯟ ꯑꯃ ꯁꯦꯚ ꯇꯧꯕꯒꯤ ꯀꯣ꯫ ꯍꯥꯏꯔꯤꯕ ꯁꯤꯒꯤ ꯇꯣꯄꯤꯛꯁꯦ, ꯁꯤ ꯉꯁꯤ ꯑꯩꯈꯣꯏ ꯄꯥꯏꯁꯤꯀꯣ꯫ ꯑꯩꯁꯤ ꯀꯣꯄꯤ ꯇꯧꯔꯛꯀꯦ꯫ ꯑꯗꯨꯒ ꯃꯌꯥꯝ ꯃꯤ ꯉꯥꯏꯍꯥꯛ ꯉꯥꯏꯕ ꯑꯣꯏꯅ ꯁꯤ ꯑꯃ ꯁꯦꯝꯃꯤꯟꯅꯁꯤꯀꯣ꯫ ꯑꯩꯁꯨ ꯁꯦꯝꯍꯧꯗ꯭ꯔꯦ꯫ ꯁꯤ ꯂꯧꯊꯣꯔꯛꯀꯦ꯫ ꯗꯟ꯫ ꯃꯌꯥꯝ ꯀ꯭ꯂꯥꯁꯁꯤꯕꯨ ꯀꯃꯥꯏꯅ ꯇꯧꯔꯤꯒꯦ? ꯑꯗꯨꯝ ꯈꯔ ꯈꯔ ꯑꯗꯨꯝ ꯌꯥꯔꯤꯕ ꯅꯠꯇ꯭ꯔꯣ? ꯍꯥꯏꯗꯤ ꯗꯥꯏꯔꯦꯛ ꯑꯩꯈꯣꯏ ꯐꯤꯖꯤꯀꯦꯜꯂꯤ ꯐꯝꯃꯤꯟꯅꯔꯒ ꯇꯧꯕꯗꯨꯒꯗꯤ ꯑꯗꯨꯃꯛꯀꯗꯤ ꯃꯥꯟꯅꯔꯣꯏ ꯅꯠꯇ꯭ꯔꯥ? ꯑꯗꯨ ꯑꯩꯅ ꯈꯟꯕꯗ ꯁꯤꯗꯁꯨ ꯑꯩꯈꯣꯏꯅ ꯁꯨꯝ ꯌꯥꯎꯁꯤꯜꯂꯒ, ꯑꯗꯩꯗꯤ ꯑꯩꯈꯣꯏ ꯄ꯭ꯔꯤꯄꯦꯔꯦꯁꯟ ꯈꯔ ꯇꯧꯔꯒꯗꯤ CCC ꯑꯦꯛꯖꯥꯝꯁꯦ ꯑꯦꯇꯦꯟ ꯇꯧꯕ ꯑꯗꯨꯝ ꯌꯥꯒꯅꯤ ꯍꯥꯏꯅ ꯈꯜꯂꯤꯀꯣ ꯃꯌꯥꯝ꯫ CCC ꯑꯦꯛꯖꯥꯝꯁꯦ ꯑꯩꯈꯣꯏ ꯑꯦꯇꯦꯟ ꯇꯧꯅꯅꯕ ꯍꯣꯠꯅꯁꯤ ꯀꯣ꯫ ꯑꯗꯨꯒ ꯑꯣꯀꯦ, ꯌꯥꯔꯦ꯫ ꯑꯗꯨꯗꯤ ꯑꯩꯈꯣꯏ ꯁ꯭ꯇꯥꯔꯠ ꯇꯧꯔꯁꯤꯀꯣ꯫ ꯑꯩꯈꯣꯏ ꯄ꯭ꯔꯖꯦꯟꯇꯦꯁꯟ ꯁꯦꯝꯅꯅꯕ ꯀꯩꯅꯣꯁꯦ, ꯉꯁꯥꯏꯒꯤ ꯑꯩꯅ ꯍꯥꯏꯈꯤꯕꯗꯣ, ꯑꯣꯐ ꯀꯩꯅꯣꯗꯣ, ꯑꯩꯈꯣꯏꯒꯤ ꯂꯥꯏꯅꯛꯁꯇꯅ ꯁꯤꯗ ꯂꯤꯕ꯭ꯔꯥ ꯑꯣꯐꯤꯁ ꯍꯥꯏꯔꯦ꯫ ꯃꯥꯒꯤ ꯗꯤꯐꯣꯜꯠ ꯇꯥꯏꯇꯜ ꯑꯟꯇꯥꯏꯇꯜ 1 ꯍꯥꯏꯅ ꯂꯩꯔꯦ꯫ ꯉꯁꯥꯏꯒꯤ ꯑꯩꯈꯣꯏ MS ꯋꯥꯔꯗꯇ, MS ꯑꯦꯛꯁꯦꯜꯗ ꯇꯧꯕꯗꯨꯒ ꯆꯞ ꯃꯥꯟꯅꯩꯀꯣ꯫ ꯁꯤꯁꯨ ꯗꯤꯐꯣꯜꯠꯁꯦ ꯑꯟꯇꯥꯏꯇꯜ ꯍꯥꯏꯅ ꯂꯥꯛꯀꯅꯤ ꯀꯣ꯫ ꯑꯗꯨꯒ ꯁꯤ ꯃꯥꯒꯤ ꯗꯤꯐꯣꯜꯠ ꯇꯦꯝꯄ꯭ꯂꯦꯠꯅꯤ꯫ ꯇꯦꯝꯄ꯭ꯂꯦꯠ ꯍꯥꯏꯔꯒ ꯇꯦꯝꯄ꯭ꯂꯦꯠ ꯃꯌꯥꯝ ꯑꯃ ꯁꯣꯝ ꯅꯥꯀꯟꯗ ꯃꯥꯅ ꯂꯦꯑꯥꯎꯠ ꯍꯥꯏꯅ ꯊꯝꯃꯤꯁꯦ, ꯕ꯭ꯂꯦꯡꯒꯤ ꯂꯦꯑꯥꯎꯠ, ꯁꯨꯃꯥꯏꯅ ꯏꯒꯗꯕ ꯂꯦꯑꯥꯎꯠ, ꯁꯤꯒꯤ ꯃꯑꯣꯡꯗ ꯂꯩꯕ ꯂꯦꯑꯥꯎꯠ, ꯃꯈꯜ ꯃꯈꯜꯒꯤ ꯂꯦꯑꯥꯎꯠꯁꯦ ꯃꯌꯥꯝ ꯑꯃ ꯂꯩꯀꯣ꯫ ꯁꯤꯒꯤ ꯂꯦꯑꯥꯎꯠꯁꯤꯡꯁꯤꯗ ꯑꯩꯈꯣꯏꯅ ꯑꯄꯥꯝꯕ ꯑꯩꯒꯤ ꯗꯔꯀꯥꯔ ꯑꯣꯏꯕ ꯀꯩꯅꯣꯗꯣ ꯁꯤꯖꯤꯟꯅꯕ ꯌꯥꯒꯅꯤ ꯀꯣ꯫ ꯍꯥꯏꯗꯤ ꯄ꯭ꯔꯤꯗꯤꯐꯥꯏꯟ ꯂꯦꯑꯥꯎꯠ ꯉꯥꯛꯇꯅꯤ ꯀꯣ꯫ ꯍꯥꯏꯔꯤꯕꯁꯤꯡꯁꯤꯗ ꯑꯩꯈꯣꯏ ꯃꯥꯒꯤ ꯕꯥꯏ ꯗꯤꯐꯣꯜꯠ ꯄꯤꯔꯛꯄ ꯐꯥꯔꯁꯀꯤ ꯂꯦꯑꯥꯎꯠꯁꯦ ꯂꯧꯁꯤ ꯀꯣ꯫ ꯑꯗꯨꯒ ꯑꯩꯈꯣꯏ ꯀꯩꯅꯣꯒ ꯑꯇꯣꯞꯄ ꯑꯦꯄ꯭ꯂꯤꯀꯦꯁꯟ ꯑꯅꯤꯗꯣ, ꯑꯩꯈꯣꯏꯒꯤ ꯗꯦꯁꯛꯇꯣꯞ ꯑꯦꯄ꯭ꯂꯤꯀꯦꯁꯟ ꯑꯅꯤ, ꯑꯩꯈꯣꯏꯒꯤ MS Excel ꯑꯗꯨꯒ ꯑꯩꯈꯣꯏꯒꯤ ꯑꯦꯛꯁꯦꯜꯒ ꯀꯔꯤ ꯑꯃ, ꯋꯥꯔꯗꯀ ꯑꯅꯤꯗꯨꯒ ꯃꯥꯟꯅꯅ ꯁꯤꯗꯁꯨ ꯃꯦꯅꯨ ꯕꯥꯔ ꯂꯩꯀꯣ꯫ ꯃꯦꯅꯨꯁꯤꯗ ꯑꯩꯈꯣꯏ ꯃꯦꯅꯨ ꯃꯌꯥꯝ ꯀꯩꯅꯣꯁꯦ, ꯃꯥꯒꯤ ꯐꯥꯏꯜ ꯃꯦꯅꯨꯒꯤ ꯃꯅꯨꯡꯗ ꯑꯩꯈꯣꯏꯅ ꯑꯦꯛꯁꯄꯣꯔꯠ, ꯏꯝꯄꯣꯔꯠ ꯍꯥꯟꯅꯒꯤꯗ ꯑꯣꯏꯅ ꯂꯣꯏꯅꯃꯛ ꯀꯩꯅꯣꯁꯦ ꯌꯥꯎꯔꯤ꯫ ꯏꯗꯤꯠꯇ ꯀꯣ ꯑꯗꯨꯝ ꯂꯩꯔꯤ ꯀꯣ꯫ ꯑꯗꯩꯗꯤ ꯑꯃꯨꯛ ꯚ꯭ꯌꯨꯗꯁꯨ ꯑꯩꯈꯣꯏꯒꯤ ꯉꯁꯥꯏꯒꯤ ꯁ꯭ꯂꯥꯏꯗ ꯁꯣꯔꯇꯔ, ꯃꯥꯁꯇꯔ ꯁ꯭ꯂꯥꯏꯗ ꯁꯨꯝꯕ ꯃꯌꯥꯝ ꯑꯃꯁꯨ ꯌꯥꯎꯔꯤ ꯀꯣ꯫ ꯁ꯭ꯂꯥꯏꯗ ꯂꯦꯑꯥꯎꯠ ꯀꯣ, ꯁꯤꯗ ꯁ꯭ꯂꯥꯏꯗ ꯂꯦꯑꯥꯎꯠꯁꯦ ꯌꯥꯝ ꯌꯥꯝꯕ ꯃꯥꯜꯂꯤ ꯀꯣ꯫ ꯑꯗꯨ ꯅꯦꯚꯤꯒꯦꯇꯔ, ꯁꯤ ꯃꯌꯥꯝꯁꯦ ꯑꯩꯈꯣꯏ ꯍꯥꯏꯗꯤ ꯗꯔꯀꯥꯔ ꯑꯣꯏꯕ ꯃꯈꯩ ꯀꯣ, ꯑꯩꯈꯣꯏꯅ ꯁꯤꯖꯤꯟꯅꯒꯗꯧꯕ ꯗꯔꯀꯥꯔ ꯑꯣꯏꯕ ꯃꯈꯩ ꯌꯦꯡꯕ ꯌꯥꯕ ꯌꯦꯡꯉꯛꯁꯤꯀꯣ꯫ ꯑꯗꯨꯒꯤ ꯃꯊꯪꯗ ꯐꯣꯔꯃꯦꯠ ꯍꯥꯏꯕ ꯑꯃ ꯂꯩꯔꯦ꯫ ꯐꯣꯔꯃꯦꯠꯁꯤꯗ ꯇꯦꯛꯁ ꯐꯣꯔꯃꯦꯠ, ꯁ꯭ꯄꯦꯁꯤꯡ, ꯑꯦꯂꯥꯏꯟ, ꯉꯁꯥꯏꯒꯤ ꯑꯩꯈꯣꯏꯒꯤ ꯑꯇꯣꯞꯄꯁꯤꯡꯗ ꯇꯧꯈꯤꯕꯗꯨ ꯆꯞ ꯃꯥꯟꯅꯩꯀꯣ꯫ ꯑꯦꯂꯥꯏꯟ ꯑꯗꯨꯒ ꯂꯤꯁ, ꯕꯨꯂꯦꯠ ꯀꯩꯀꯥ ꯁꯦꯝꯕꯒꯤꯀꯣ, ꯏꯃꯦꯖ, ꯇꯦꯕꯜ, ꯑꯣꯕꯖꯦꯛ ꯀꯣ, ꯁꯦꯗꯣ, ꯑꯣꯀꯦ꯫ ꯑꯗꯩꯗꯤ ꯁ꯭ꯂꯥꯏꯗ, ꯁ꯭ꯂꯥꯏꯗꯁꯤ ꯑꯅꯧꯕꯅꯤꯀꯣ꯫ ꯁ꯭ꯂꯥꯏꯗꯁꯦ ꯃꯦꯟ ꯑꯣꯏꯅ ꯑꯩꯈꯣꯏꯒꯤ ꯁꯤꯒꯤ ꯄꯥꯋꯔ ꯄꯣꯏꯟꯠ ꯑꯩꯈꯣꯏ ꯁꯤ ꯄ꯭ꯔꯖꯦꯟꯇꯦꯁꯟ ꯁꯦꯝꯗꯣꯏꯁꯦ, ꯁꯤꯒꯤ ꯃꯦꯟ ꯑꯣꯏꯅ ꯌꯥꯎꯕ ꯃꯦꯅꯨꯅꯤ, ꯁ꯭ꯂꯥꯏꯗ ꯑꯦꯟ ꯁ꯭ꯂꯥꯏꯗ ꯁꯣ꯫ ꯑꯩꯈꯣꯏꯅ ꯄ꯭ꯔꯖꯦꯟꯇꯦꯁꯟꯗ ꯁꯦꯝꯕ ꯃꯇꯝꯗ ꯁ꯭ꯂꯥꯏꯗ ꯁꯣ ꯇꯧꯒꯅꯤ꯫ ꯁ꯭ꯂꯥꯏꯗ ꯁꯣ ꯇꯧꯕꯒꯤ ꯃꯥꯒꯤ ꯀꯤꯁꯦ, ꯑꯩꯈꯣꯏ ꯁꯣꯔꯠꯀꯠ ꯀꯤꯁꯦ F5 ꯑꯣꯏꯒꯅꯤꯀꯣ꯫ ꯑꯗꯨꯒ ꯁ꯭ꯇꯥꯔꯠ ꯐ꯭ꯔꯣꯝ ꯀꯔꯦꯟ ꯁ꯭ꯂꯥꯏꯗ, ꯍꯧꯖꯤꯛ ꯅꯪ ꯂꯩꯔꯤꯕ, ꯍꯥꯏꯗꯤ ꯅꯪꯒꯤ ꯁ꯭ꯂꯥꯏꯗꯁꯦ ꯁ꯭ꯂꯥꯏꯗ 100ꯃꯨꯛ ꯁꯨꯔꯦ ꯈꯜꯂꯁꯤ, ꯅꯪꯅ ꯁ꯭ꯂꯥꯏꯗꯁꯦ 50 ꯁꯨꯕꯗ ꯂꯩꯔꯦ, 50ꯗꯒꯤ ꯁ꯭ꯇꯥꯔꯠ ꯇꯧꯍꯟꯒꯦ ꯍꯥꯏꯔꯒꯗꯤ ꯁꯤꯐ F5ꯅꯦꯕ ꯀꯣ꯫ ꯑꯗꯨꯒ ꯐꯥꯔꯁ ꯁ꯭ꯂꯥꯏꯗꯇꯒꯤ ꯍꯧꯍꯟꯒꯦ ꯍꯥꯏꯔꯒꯅ ꯀꯣ, F5ꯁꯦ ꯑꯣꯏꯒꯗꯧꯕꯀꯣ꯫ ꯁꯨꯃꯥꯏꯅ ꯑꯩꯈꯣꯏ ꯆꯥꯎꯔꯥꯛꯄ ꯑꯃ ꯌꯦꯡꯊꯣꯛꯁꯤ, ꯕꯦꯁꯤꯛꯀꯣ꯫ ꯑꯗꯨꯒ ꯑꯅꯧꯕ ꯁ꯭ꯂꯥꯏꯠ ꯁꯦꯝꯕꯒꯤ ꯀꯟꯇ꯭ꯔꯣꯜ M ꯂꯩꯔꯦ ꯀꯣ꯫ ꯗꯨꯄ꯭ꯂꯤꯀꯦꯠ ꯁ꯭ꯂꯥꯏꯠ ꯁꯦꯝꯕ ꯌꯥꯏ, ꯑꯩꯒꯤ ꯁ꯭ꯂꯥꯏꯠ ꯂꯩꯗꯨꯗ ꯗꯨꯄ꯭ꯂꯤꯀꯦꯠ ꯁꯦꯝꯕ ꯌꯥꯏ ꯀꯣ꯫ ꯏꯟꯁꯔꯠ ꯁ꯭ꯂꯥꯏꯠ ꯐ꯭ꯔꯣꯝ ꯐꯥꯏꯜ, ꯑꯗꯨ ꯂꯦꯑꯥꯎꯠꯇ ꯁꯤꯗ ꯂꯦꯑꯥꯎꯠꯁꯦ ꯃꯌꯥꯝ ꯑꯃ ꯂꯩꯔꯦꯀꯣ꯫ ꯍꯥꯏꯗꯤ ꯑꯣꯟꯂꯤ ꯇꯥꯏꯇꯜ ꯈꯛꯇꯪꯒꯤ ꯁ꯭ꯂꯥꯏꯠꯀꯤ ꯁꯤꯒꯤ ꯍꯥꯏꯅ ꯁꯦ ꯁꯄꯣꯁ ꯑꯩꯅ ꯕ꯭ꯂꯦꯡ ꯁ꯭ꯂꯥꯏꯠ ꯑꯗ ꯀ꯭ꯂꯤꯛ ꯇꯧꯔꯒꯗꯤ ꯕ꯭ꯂꯦꯡꯁꯦ ꯂꯥꯛꯑꯦ꯫ ꯉꯁꯥꯏ ꯁꯤꯗ ꯂꯩꯔꯤꯕ ꯂꯦꯑꯥꯎꯠꯁꯤꯡꯁꯦ ꯁꯤꯅꯤꯀꯣ꯫ ꯑꯗꯨꯗ ꯁꯤꯗꯅ ꯈꯔ ꯃꯁꯤꯡ ꯍꯦꯟꯖꯤꯟꯕꯒꯤ ꯋꯥꯔꯤ ꯈꯛꯇꯅꯤ ꯀꯣ꯫ ꯁꯦ suppose title two vertical text glyph ꯍꯥꯏꯔꯦ꯫ ꯑꯩꯅ ꯀ꯭ꯂꯤꯛ ꯇꯧꯔꯀꯥꯟꯗ ꯇꯥꯏꯇꯜ ꯂꯩꯔꯦ, ꯇꯨ ꯚꯔꯇꯤꯀꯦꯜ ꯇꯦꯛꯁ ꯒ꯭ꯂꯤꯐ ꯀꯣ꯫ ꯁꯤꯗ ꯇꯥꯏꯇꯜ ꯄꯤꯕ ꯌꯥꯔꯅꯤ꯫ ꯁꯤꯗ ꯑꯩꯒꯤ ꯇꯦꯛꯁ ꯄꯤꯒꯗꯕ, ꯏꯃꯦꯖ ꯄꯤꯒꯗꯕꯗꯣ ꯍꯥꯞꯐꯝ ꯊꯣꯛꯄꯗꯣ ꯍꯥꯞꯄ ꯌꯥꯅꯤꯀꯣ꯫ ꯑꯩꯅ ꯍꯥꯏꯔꯤꯁꯦ ꯀꯔꯤꯅꯣ ꯍꯥꯏꯁꯦ ꯍꯣꯔꯦꯟ ꯑꯩꯈꯣꯏꯅ ꯀꯩꯅꯣꯁꯦ ꯍꯥꯞꯆꯤꯜꯂꯀꯥꯟꯗ ꯌꯦꯡꯁꯤꯀꯣ꯫ ꯐꯥꯔꯁꯇ ꯑꯩ ꯆꯥꯎꯔꯥꯛꯄ ꯑꯃ ꯃꯌꯥꯝꯗ ꯁꯨꯝ ꯍꯥꯏꯔꯝꯒꯦ ꯇꯧꯕꯅꯤ ꯀꯣ꯫ Set background image properties, change slide master ꯀꯣ꯫ ꯑꯗꯨ ꯁꯤꯗ ꯂꯩ ꯃꯌꯥꯝ ꯑꯃ ꯂꯩꯔꯤ ꯀꯣ꯫ ꯍꯥꯏꯠ ꯇꯧꯕ ꯌꯥꯅꯤ, ꯁ꯭ꯂꯥꯏꯠꯀꯤ ꯔꯤꯅꯦꯝ ꯇꯧꯕ ꯌꯥꯅꯤ, jump to the last edit slide ꯂꯩꯔꯅꯤ, ꯃꯨꯚ ꯅꯦꯚꯤꯒꯦꯁꯟ, ꯁꯨꯃꯥꯏꯅ ꯃꯌꯥꯝ ꯑꯃ ꯂꯩ꯫ ꯁ꯭ꯂꯥꯏꯠ ꯁꯣ ꯂꯩ꯫ ꯇꯨꯜꯗ ꯀꯩꯀꯩ ꯌꯥꯎꯔꯤꯕꯁꯤꯗꯤ ꯆꯥꯎꯔꯥꯛꯄ ꯑꯃ ꯃꯥꯟꯅꯔꯅꯤ ꯁꯣꯝꯗꯀꯣ꯫ ꯑꯃ ꯂꯩꯔꯦ, ꯋꯤꯟꯗꯣ ꯂꯩꯔꯦ, ꯑꯗꯨꯒ ꯍꯦꯜꯞ ꯂꯩꯔꯦ꯫ ꯑꯗꯣ ꯃꯌꯥꯝꯗ ꯑꯩꯅ ꯍꯥꯏꯅꯤꯡꯉꯤꯁꯦ, ꯉꯁꯥꯏꯒꯤ ꯁꯤꯒꯤ ꯑꯩꯈꯣꯏꯅ ꯄ꯭ꯔꯖꯦꯟꯇꯦꯁꯟꯒꯤ ꯀ꯭ꯂꯥꯁꯁꯦ ꯂꯣꯏꯁꯤꯜꯂꯛꯄ ꯃꯇꯨꯡꯗꯅꯦ, ꯑꯩꯈꯣꯏꯅ ꯁꯤ ꯀ꯭ꯂꯥꯁꯁꯦ ꯍꯧꯔꯛꯄꯗꯁꯨ ꯋꯥꯔꯗ ꯀꯩꯅꯣꯗꯒꯤ, MS ꯋꯥꯔꯗ ꯍꯥꯏꯗꯤ ꯋꯥꯔꯗ ꯄ꯭ꯔꯣꯁꯦꯁꯤꯡꯗꯒꯤ ꯍꯧꯔꯛꯑꯦꯕꯀꯣ꯫ ꯑꯗꯨꯅ ꯃꯈꯥꯒꯤ ꯆꯦꯞꯇꯔ ꯑꯅꯤꯁꯦ ꯊꯝꯃꯝꯃꯒ ꯃꯊꯛꯇꯒꯤ ꯄꯥꯏꯁꯤꯔꯥ, ꯅꯠꯇ꯭ꯔꯒꯅ ꯃꯈꯥꯗꯒꯤ ꯑꯩꯈꯣꯏꯒꯤ ꯄ꯭ꯔꯖꯦꯟꯇꯦꯁꯟꯒꯤ next Introduction to Internet and WWW ꯁꯤꯗ ꯄꯥꯏꯁꯤꯔꯥ, ꯃꯌꯥꯝ ꯑꯗꯨꯝ ꯀꯃꯦꯟ ꯇꯧꯕꯤꯔꯛꯎꯀꯣ꯫ ꯀꯃꯦꯟꯗꯨꯒꯤ ꯃꯇꯨꯡ ꯏꯟꯅ ꯑꯩ ꯂꯥꯛꯆꯒꯦ꯫ ꯍꯥꯏꯗꯤ ꯆꯦꯞꯇꯔ 5ꯀꯤ ꯅꯦꯛꯁꯁꯦ 6 ꯄꯥꯏꯁꯤꯔꯥ ꯅꯠꯇ꯭ꯔꯒ ꯆꯦꯞꯇꯔ 1 ꯄꯥꯏꯁꯤꯔꯥ ꯍꯥꯏꯅꯀꯣ꯫ ꯌꯥꯏꯀꯣ? ꯆꯦꯞꯇꯔ 1 ꯄꯥꯏꯔꯒ ꯁꯤꯗ ꯂꯥꯛꯑꯁꯨ ꯌꯥꯏ, ꯅꯠꯇ꯭ꯔꯒ ꯆꯦꯞꯇꯔ 6ꯀ 7ꯒ 8ꯀ 9ꯒ ꯂꯣꯏꯔꯝꯃꯒ 1ꯗ ꯑꯃꯨꯛ ꯍꯜꯂꯛꯄꯁꯨ ꯌꯥꯏ꯫ ꯌꯥꯅꯤꯀꯣ ꯃꯌꯥꯝ? ꯑꯗꯨꯅꯗꯤ ꯅꯨꯡꯉꯥꯏꯗꯧ ꯃꯥꯜꯂꯦ꯫ 5, 6, 7, 8, 9ꯁꯦ ꯂꯣꯏꯁꯤꯜꯂꯝꯃꯒ 1ꯗ ꯍꯜꯂꯛꯄ ꯀꯣ, ꯑꯗꯨꯃꯥꯏꯅ ꯇꯧꯔꯁꯤ ꯀꯣ꯫ ꯑꯗꯣ ꯍꯧꯖꯤꯛꯁꯦ ꯑꯩꯈꯣꯏ ꯁ꯭ꯇꯥꯔꯠ ꯇꯧꯔꯁꯤ꯫ ꯀꯅꯥꯒꯨꯝꯕ ꯀꯣꯏꯁꯟꯒꯨꯝꯕ ꯍꯪꯅꯤꯡꯕ ꯂꯩꯔꯒꯁꯨ ꯀꯣ, ꯀꯃꯦꯟ ꯁꯦꯛꯁꯟꯗ ꯀꯩꯅꯣ ꯇꯧꯕꯤꯌꯨ꯫ ꯑꯐꯕ ꯅꯨꯃꯤꯠ ꯑꯣꯏꯔꯁꯤ, ꯑꯥꯒꯁ꯫ ꯗꯤꯐꯣꯜꯠ ꯀꯩꯅꯣꯁꯦ ꯑꯩꯈꯣꯏ ꯂꯧꯔꯁꯤ, ꯁ꯭ꯂꯥꯏꯠ ꯁꯤꯗꯩ ꯆꯪꯉ ꯀ꯭ꯂꯤꯛ ꯇꯧꯕ ꯌꯥꯏ, ꯅꯠꯇ꯭ꯔꯒ ꯉꯁꯥꯏ ꯑꯩꯈꯣꯏꯒꯤ ꯁ꯭ꯂꯥꯏꯠꯇ ꯆꯪꯉꯒ ꯂꯦꯑꯥꯎꯠꯁꯤꯗ ꯅꯪꯒꯤ ꯑꯄꯥꯝꯕ ꯇꯥꯏꯇꯜ ꯑꯣꯟꯂꯤ, ꯕ꯭ꯂꯦꯡ ꯁ꯭ꯂꯥꯏꯠ ꯀꯣ, ꯇꯥꯏꯇꯜ ꯑꯣꯟꯂꯤ, ꯇꯥꯏꯇꯜ ꯑꯣꯟꯂꯤ ꯈꯛꯇ ꯁꯤ ꯈꯛꯇꯪ ꯂꯩꯀꯣ꯫ ꯑꯗꯨꯒ ꯅꯪꯒꯤ ꯁ꯭ꯂꯥꯏꯠꯁꯤꯗ ꯅꯪꯅ ꯇꯥꯏꯇꯜ ꯑꯣꯟꯂꯤꯁꯦ ꯅꯠꯇꯕ ꯑꯩꯈꯣꯏꯒꯤ ꯇꯥꯏꯇꯜ ꯑꯦꯟ ꯇꯨ ꯀꯟꯇꯦꯟ ꯅꯠꯇ꯭ꯔꯥ? ꯇꯥꯏꯇꯜ, ꯀꯟꯇꯦꯟ ꯑꯦꯟ ꯀꯟꯇꯦꯟ ꯅꯠꯇ꯭ꯔꯥ? ꯁꯨꯃꯥꯏꯅ ꯇꯥꯏꯇꯜ ꯑꯦꯟ ꯀꯟꯇꯦꯟ ꯁꯤ ꯂꯧꯔꯁꯤ ꯀꯣ꯫ ꯁꯤ ꯂꯧꯔꯁꯨ ꯌꯥꯏ ꯀꯣ, ꯏꯃꯥꯟ ꯃꯥꯟꯅꯩꯀꯣ꯫ ꯇꯥꯏꯇꯜ ꯑꯦꯟ ꯀꯟꯇꯦꯟ ꯁꯤ ꯂꯧꯔꯁꯨ ꯌꯥꯏ꯫ ꯁꯤ ꯁꯨꯝ ꯁꯦꯝꯃꯁꯤ꯫ ꯁꯤꯗ ꯑꯩꯈꯣꯏꯅ ꯁ꯭ꯂꯥꯏꯠ ꯁꯦꯝꯕ ꯍꯥꯏꯁꯦ ꯀꯩꯅꯣ ꯍꯥꯏꯗ, ꯐꯥꯔꯁ ꯋꯥꯟꯗ ꯁꯤꯗ ꯀ꯭ꯂꯤꯛ ꯇꯨ ꯇꯥꯏꯇꯜ, ꯑꯩꯒꯤ ꯇꯥꯏꯇꯜꯁꯤꯒꯤ ꯀꯩꯅꯣꯁꯤ ꯁꯦꯝꯁꯤ꯫ ꯁꯦ ꯁꯄꯣꯁ ꯑꯩꯅ ꯂꯝꯖꯤꯡ ꯃꯩꯔꯥ ꯑꯦꯀꯥꯗꯃꯤ ꯍꯥꯏꯔꯁꯤ꯫ ꯂꯝꯖꯤꯡ ꯃꯩꯔꯥ ꯑꯦꯀꯥꯗꯃꯤ꯫ ꯌꯥꯏꯀꯣ ꯃꯌꯥꯝ? ꯂꯝꯖꯤꯡ ꯃꯩꯔꯥ ꯑꯦꯀꯥꯗꯃꯤꯒꯤ ꯀꯩꯅꯣ ꯑꯃ ꯁꯦꯝꯁꯤ꯫ ꯇꯦꯛꯁꯁꯤꯗ ꯑꯩꯈꯣꯏ ꯑꯦꯗ ꯇꯧꯕ ꯌꯥꯏ꯫ ꯀꯔꯤ ꯀꯔꯤ ꯇꯦꯛꯁ ꯑꯦꯗ ꯇꯧꯕ ꯌꯥꯏ ꯀꯣ? ꯑꯩ ꯁꯤꯗ ꯇꯦꯛꯁꯁꯦ ꯁꯨꯝ ꯏꯕꯒꯤ ꯃꯍꯨꯠꯇ ꯀꯣꯄꯤ ꯇꯧꯖꯔꯛꯀꯦꯀꯣ, ꯁ꯭ꯋꯥꯏꯗꯒꯤ ꯇꯦꯛꯁ ꯈꯔ꯫ ꯍꯣꯏ꯫ ꯁꯤ ꯂꯧꯔꯦ ꯈꯜꯂꯁꯤ꯫ ꯌꯥꯝ ꯌꯥꯝꯃꯟꯕ ꯃꯥꯜꯂꯤꯀꯣ꯫ ꯌꯥꯝ ꯌꯥꯝꯃꯟꯈ꯭ꯔꯦ, ꯑꯗꯨꯅ ꯈꯔ ꯑꯃ ꯂꯧꯊꯣꯛꯁꯤ꯫ ꯀꯣꯄꯤ ꯇꯧꯔꯒ ꯄꯨꯔꯛꯑꯒ ꯁꯤꯗ ꯄꯦꯁ ꯇꯧꯁꯤꯟꯕ ꯈꯛꯇꯅꯤꯀꯣ ꯃꯌꯥꯝ꯫ ꯁꯤ ꯂꯩꯔꯦ꯫ ꯁꯤ ꯂꯩꯔꯀꯥꯟꯁꯤꯗ ꯉꯁꯥꯏꯒꯤ ꯁꯤꯒꯤ ꯂꯩꯔꯤꯕ ꯇꯦꯛꯁꯁꯤꯡꯁꯦ, ꯇꯦꯛꯁꯁꯦ ꯑꯩꯈꯣꯏ ꯀꯩꯗꯧꯕ ꯌꯥꯏ? ꯇꯦꯛꯁꯁꯦ ꯑꯩꯈꯣꯏ ꯐꯣꯔꯃꯦꯠ ꯀꯣ, ꯇꯦꯛꯁꯀꯤ ꯏꯗꯤꯇꯤꯡ ꯇꯧꯕꯁꯨ ꯌꯥꯏ꯫ ꯑꯩꯈꯣꯏꯅ MS ꯋꯥꯔꯗꯇ, MS ꯑꯦꯛꯁꯦꯜꯗ ꯇꯧꯕꯗꯨꯒ ꯆꯞ ꯃꯥꯟꯅꯅ ꯀꯣ꯫ ꯂꯝꯖꯤꯡ ꯃꯩꯔꯥ ꯑꯦꯀꯥꯗꯃꯤꯗ ꯑꯩꯈꯣꯏꯅ ꯗꯦꯂꯤ ꯌꯨꯇ꯭ꯌꯨꯕ ꯂꯥꯏꯚ ꯀ꯭ꯂꯥꯁ ꯂꯩ ꯍꯥꯏꯅ ꯈꯜꯂꯁꯤ, ꯀꯝꯄ꯭ꯌꯨꯇꯔ 3C ꯀꯣ, 3C course ꯀꯣ, 3C course on computer concept ꯀꯣ, ꯀꯝꯄ꯭ꯌꯨꯇꯔ ꯀꯣꯔꯁ ꯍꯥꯏꯕꯗꯤ ꯀꯝꯄ꯭ꯌꯨꯇꯔ ꯀ꯭ꯂꯥꯁ ꯍꯥꯏꯒꯦꯀꯣ, ꯀꯝꯄ꯭ꯌꯨꯇꯔ ꯀ꯭ꯂꯥꯁ 3C ꯍꯥꯏꯀꯣ꯫ ꯁꯨꯃꯥꯏꯅ ꯂꯩ ꯍꯥꯏꯅ ꯈꯜꯂꯁꯤ꯫ ꯍꯥꯏꯔꯤꯕ ꯁꯤꯁꯦ ꯑꯩꯅ ꯃꯥꯒꯤ ꯁꯤ ꯇꯦꯛꯁꯁꯦ ꯀꯂꯔ ꯆꯦꯟꯖ ꯇꯧꯅꯤꯡꯕ ꯈꯣꯠꯅꯤꯡꯕ, ꯂꯣꯏꯅꯃꯛ ꯑꯩꯈꯣꯏꯒꯤ ꯋꯥꯔꯗꯇ ꯐꯪꯕ ꯑꯗꯨꯃꯥꯏꯅ, MS ꯋꯥꯔꯗꯇ ꯐꯪꯕ ꯑꯗꯨꯃꯥꯏꯅ ꯁꯤꯗꯁꯨ ꯂꯣꯏꯅ ꯐꯪꯒꯅꯤꯀꯣ꯫ ꯁꯣꯝꯗ ꯔꯥꯏꯠ ꯁꯥꯏꯗꯇ ꯌꯦꯡꯀꯥꯟꯗ ꯀꯩꯅꯣ ꯂꯩ, ꯑꯩꯈꯣꯏ ꯕꯣꯜ ꯂꯩ, ꯅꯠꯇ꯭ꯔꯥ? ꯀꯂꯔ ꯁꯤꯗ ꯂꯩꯔꯦ, ꯐꯣꯟ ꯀꯂꯔ꯫ ꯐꯣꯟ ꯀꯂꯔꯁꯦ ꯀꯔꯤ ꯑꯣꯏꯍꯟꯁꯤꯒꯦ ꯃꯌꯥꯝ? ꯐꯣꯟ ꯀꯂꯔꯁꯦ ꯈꯤꯇꯪ ꯂꯥꯏꯠ ꯑꯣꯏꯕ ꯔꯦꯗꯀꯨꯝꯕ ꯑꯣꯏꯍꯟꯁꯤꯔꯥ, ꯍꯥꯏꯗꯤ ꯈꯔ ꯀꯩꯅꯣ ꯑꯣꯏꯕꯀꯣ꯫ ꯁꯤ ꯂꯩꯔꯦ꯫ ꯑꯗꯨꯒ ꯁꯤꯒꯤ ꯗꯦꯂꯤꯁꯤꯁꯨ ꯀꯂꯔ ꯑꯇꯣꯞꯄ ꯑꯃ ꯄꯤꯁꯤ ꯀꯣ꯫ ꯁꯦꯂꯦꯛ ꯍꯥꯟꯅ ꯇꯧꯒꯗꯕꯅꯤ꯫ ꯃꯇꯝ ꯈꯨꯗꯤꯡꯃꯛꯇ ꯑꯩꯈꯣꯏꯅ ꯑꯩꯒꯤ ꯗꯣꯀꯨꯃꯦꯟ ꯑꯃ ꯁꯦꯝꯃꯛꯄ ꯃꯇꯝꯗ ꯑꯩꯅ ꯇꯦꯛꯁ ꯑꯦꯄ꯭ꯂꯥꯏ ꯇꯧꯅꯤꯡꯉꯤꯕ, ꯑꯩꯅ ꯑꯦꯗꯤꯇꯤꯡ ꯇꯧꯅꯤꯡꯉꯤꯕ, ꯃꯣꯗꯤꯐꯥꯏ ꯇꯧꯅꯤꯡꯉꯤꯕꯗꯣ, ꯑꯗꯨ ꯍꯥꯟꯅ ꯃꯐꯝꯗꯣ ꯍꯥꯟꯅ ꯁꯦꯂꯦꯛ ꯇꯧꯒꯗꯕꯅꯤꯀꯣ꯫ ꯃꯐꯝꯁꯦ ꯍꯥꯟꯅ ꯁꯦꯂꯦꯛ ꯇꯧꯔꯅꯤ꯫ ꯃꯐꯝꯗꯣ ꯁꯦꯂꯦꯛ ꯇꯧꯔꯕ ꯃꯇꯨꯡꯗ ꯑꯩꯅ ꯑꯦꯄ꯭ꯂꯥꯏ ꯇꯧꯅꯤꯡꯕ, ꯕꯣꯜ ꯑꯣꯏꯍꯟꯅꯤꯡꯕ, ꯑꯗꯩꯗꯤ ꯁꯦ ꯑꯩꯒꯤ ꯁꯥꯏꯖ ꯈꯤꯇꯪ ꯆꯥꯎꯍꯟꯅꯤꯡꯕꯀꯣ, ꯑꯩ ꯑꯗꯨꯝ ꯁꯦꯝꯗꯣꯛꯄ ꯌꯥꯒꯅꯤ ꯂꯣꯏꯅꯀꯣ꯫ ꯑꯗꯨꯒ ꯑꯩ ꯀꯂꯔꯁꯦ ꯑꯩ ꯄꯤꯅꯤꯡꯉꯦ ꯈꯜꯂꯁꯤ, ꯀꯔꯤ ꯀꯂꯔ ꯄꯤꯁꯤꯒꯦ? ꯒ꯭ꯔꯤꯟꯒꯨꯝꯕ ꯑꯃ ꯄꯤꯁꯤꯔꯥ ꯀꯣ, ꯒ꯭ꯔꯤꯟ ꯄꯤꯁꯦ꯫ ꯑꯗꯩꯗꯤ ꯁꯤꯒꯤ ꯂꯝꯖꯤꯡ ꯃꯩꯔꯥ ꯑꯦꯀꯥꯗꯃꯤ ꯁꯤꯁꯨ ꯑꯩꯈꯣꯏ ꯁꯦꯝꯗꯣꯛꯄ ꯌꯥꯔꯤ ꯀꯣ꯫ ꯂꯝꯖꯤꯡ ꯃꯩꯔꯥ ꯑꯦꯀꯥꯗꯃꯤꯁꯨ ꯑꯩꯅ ꯕꯣꯜ ꯑꯣꯏꯍꯜꯂꯦ ꯀꯣ꯫ ꯑꯗꯩꯗꯤ ꯁꯦ ꯑꯩ ꯑꯄꯥꯝꯕ ꯀꯩꯅꯣꯁꯤꯡꯗꯣ ꯑꯣꯏꯍꯟꯕꯤꯌꯨꯀꯣ ꯑꯗꯨꯝ꯫ ꯐꯣꯟ ꯁꯥꯏꯖ ꯏꯟꯀ꯭ꯔꯤꯁ ꯇꯧꯕꯒꯤ, ꯐꯣꯟ ꯁꯥꯏꯖ ꯗꯤꯀ꯭ꯔꯤꯁ ꯇꯧꯕꯒꯤ ꯀꯣ, ꯁꯨꯃꯥꯏꯅ ꯃꯌꯥꯝ ꯑꯃ ꯌꯥꯎꯔꯤꯀꯣ꯫ ꯑꯦꯅꯤꯃꯦꯁꯟ ꯍꯥꯞꯆꯤꯟꯕ ꯈꯣꯠꯆꯤꯟꯕ ꯀꯣ꯫ ꯃꯊꯪ ꯃꯊꯪ ꯁꯤꯒꯤ ꯃꯌꯥꯝꯁꯦ ꯑꯩꯈꯣꯏ ꯂꯣꯏ ꯇꯧꯔꯛꯈꯤꯁꯦ꯫ ꯍꯧꯖꯤꯛꯀꯤꯗꯤ ꯏꯆꯝ ꯆꯝꯅ ꯀꯣ, ꯏꯆꯝ ꯆꯝꯅ ꯑꯩꯈꯣꯏ ꯁꯦꯝꯕꯁꯦ ꯍꯥꯟꯅ ꯇꯝꯈꯤꯁꯤꯀꯣ ꯃꯌꯥꯝ꯫ ꯑꯩꯈꯣꯏꯒꯤ ꯁꯤꯒꯤ ꯀꯂꯔ ꯄꯤꯒꯦ ꯀꯣ, ꯕ꯭ꯂꯨꯁꯦ ꯑꯣꯏꯍꯜꯂꯁꯤ꯫ ꯁꯨꯃꯥꯏꯅ ꯇꯧꯔꯒ ꯑꯩꯈꯣꯏꯅ ꯆꯥꯎꯔꯥꯛꯄ ꯑꯃ ꯁꯦꯝꯃꯦ ꯀꯣ꯫ ꯑꯗꯩꯗꯤ ꯑꯃꯨꯛ ꯑꯩꯒꯤ ꯁꯤꯒꯤ ꯀꯩꯅꯣꯁꯦ ꯌꯥꯝꯅ ꯆꯝꯅ ꯏꯔꯦ ꯀꯣ, ꯃꯥꯁꯤ ꯈꯤꯇꯪꯈꯛ ꯑꯩꯈꯣꯏꯅ ꯃꯥꯒꯤ ꯀꯩꯅꯣꯁꯦ ꯑꯩꯈꯣꯏꯒꯤ ꯐꯣꯟ ꯁ꯭ꯇꯥꯏꯜ ꯍꯥꯏꯇꯥꯔꯦꯅꯦ꯫ ꯐꯣꯟ ꯁ꯭ꯇꯥꯏꯜꯁꯦ ꯑꯣꯟꯊꯣꯛꯁꯦ ꯍꯥꯏꯁꯨ ꯁꯤꯗ ꯂꯩꯔꯦꯀꯣ, ꯐꯣꯟ ꯁ꯭ꯇꯥꯏꯜ ꯃꯈꯜ ꯃꯈꯜ ꯀꯣ꯫ ꯁꯤꯒꯤ ꯁꯤ ꯑꯣꯟꯊꯣꯛꯄ ꯌꯥꯏ, ꯅꯠꯇ꯭ꯔꯥ? ꯑꯩꯒꯤ ꯑꯄꯥꯝꯕꯗꯨꯒꯤ ꯃꯇꯨꯡ ꯏꯟꯅ, ꯅꯠꯇ꯭ꯔꯥ? ꯐ꯭ꯔꯤ ꯃꯣꯅꯣ ꯑꯣꯟꯊꯣꯛꯄ ꯌꯥꯏ꯫ ꯑꯗꯩꯗꯤ ꯁꯦ ꯒꯔꯨꯗꯥ ꯀꯣ꯫ ꯑꯩꯅ ꯈꯟꯕꯗ ꯐ꯭ꯔꯤ ꯃꯣꯅꯣꯁꯤꯅ ꯈꯤꯇꯪꯈꯛ ꯌꯦꯡꯕꯗ ꯍꯦꯟꯅ ꯅꯨꯡꯉꯥꯏꯕ ꯃꯥꯜꯂꯤꯀꯣ꯫ ꯁꯤꯗ ꯑꯩ ꯐꯣꯟ ꯁꯥꯏꯖ ꯈꯔ ꯑꯃꯒ ꯆꯥꯎꯍꯜꯂꯛꯀꯦ, ꯇꯥꯏꯇꯟꯅꯤꯅ 48꯫ 44, 48꯫ ꯌꯥꯔꯦꯀꯣ ꯃꯌꯥꯝ? ꯏꯆꯝ ꯆꯝꯕ ꯁ꯭ꯂꯥꯏꯗ ꯑꯃ ꯍꯧꯖꯤꯛ ꯉꯥꯏꯍꯥꯛꯇꯪꯒꯤ ꯁꯦꯝꯗꯣꯛꯁꯤ ꯀꯣ꯫ ꯑꯗꯨꯒ ꯃꯊꯪꯗ ꯑꯩꯈꯣꯏ ꯏꯃꯦꯖ ꯀꯩꯀꯥ ꯍꯥꯞꯇꯣꯛ ꯍꯥꯞꯆꯤꯟ ꯃꯌꯥꯝꯗꯣ ꯇꯧꯁꯤꯀꯣ꯫ ꯁꯤ ꯂꯩꯔꯦ꯫ ꯁꯤ ꯁꯦꯝꯃꯕꯅꯤꯅ ꯍꯧꯖꯤꯛ ꯀꯩꯗꯧꯕ ꯌꯥꯔꯦ? ꯁꯤ ꯁꯦꯞ ꯇꯧꯁꯤꯟꯕꯤꯔꯁꯤ ꯃꯌꯥꯝ ꯀꯣ꯫ ꯁꯤ ꯁꯦꯞ ꯇꯧꯁꯤꯟꯕꯤꯔꯁꯤ꯫ ꯑꯩ ꯁꯦꯞꯁꯤ ꯀꯟꯇ꯭ꯔꯣꯜ S ꯅꯝꯃꯁꯨ ꯌꯥꯒꯅꯤ, ꯅꯠꯇ꯭ꯔꯒꯅ ꯐꯥꯏꯜꯗ ꯂꯥꯛꯑꯒ ꯑꯩꯈꯣꯏꯒꯤ ꯁꯦꯞꯇ ꯂꯥꯛꯑꯁꯨ ꯌꯥꯅꯤꯀꯣ꯫ ꯐꯥꯏꯜꯗ ꯂꯥꯛꯑꯦ, ꯁꯦꯞꯇ ꯂꯥꯛꯑꯦ꯫ ꯑꯩꯈꯣꯏꯒꯤ CCCꯒꯤ ꯃꯅꯨꯡꯗ, ꯌꯨꯇ꯭ꯌꯨꯕꯀꯤ ꯃꯅꯨꯡꯗ ꯑꯩ ꯁꯤꯗ ꯁꯦꯞ ꯇꯧꯁꯤꯟꯒꯦ ꯀꯣ꯫ ꯂꯝꯖꯤꯡ ꯃꯩꯔꯥ ꯑꯦꯀꯥꯗꯃꯤ, LMA slide ꯍꯥꯏꯒꯦꯀꯣ, ꯅꯠꯇ꯭ꯔꯒ ꯄ꯭ꯔꯖꯦꯟꯇꯦꯁꯟ ꯍꯥꯏꯔꯣ, ꯄ꯭ꯔꯖꯦꯟꯇꯦꯁꯟ ꯀꯣ꯫ ꯃꯥꯒꯤ ꯐꯥꯏꯜꯒꯤ ꯑꯦꯛꯁꯇꯦꯟꯁꯟ ꯂꯩꯒꯅꯤꯀꯣ꯫ ꯑꯦꯛꯁꯇꯦꯟꯁꯟꯁꯦ ꯀꯔꯤ ꯑꯦꯛꯁꯇꯦꯟꯁꯟ ꯂꯩꯒꯅꯤ ꯍꯥꯏ ꯀꯥꯟꯗ, ꯑꯩꯈꯣꯏꯒꯤ PP ꯀꯣ, PPT ꯑꯣꯏꯒꯗꯕꯅꯤ꯫ ꯑꯗꯨ ꯄ꯭ꯔꯖꯦꯟꯇꯦꯁꯟ XML PPTX ꯁꯤ ꯂꯧꯔꯁꯤꯀꯣ꯫ Open Office XML Presentation PPTX꯫ PPTX ꯁꯦ ꯂꯧꯔꯤꯁꯦ ꯀꯔꯤꯒꯤꯅꯣ ꯍꯥꯏꯔꯗꯤ, ꯁꯤꯒꯤ ꯑꯦꯛꯁꯇꯦꯟꯁꯟꯁꯦ ꯂꯧꯕ ꯃꯇꯝꯗꯅꯦ, ꯑꯩꯅ ꯁꯤꯗ ꯁꯦꯝꯃꯤꯕ ꯂꯥꯏꯅꯛꯁꯇ ꯁꯦꯝꯃꯤꯕ, ꯂꯥꯏꯅꯛꯁ OSꯀꯤ ꯃꯅꯨꯡꯗ, ꯂꯤꯕ꯭ꯔꯥ ꯑꯣꯐꯤꯁꯀꯤ ꯃꯅꯨꯡꯗ ꯁꯦꯝꯃꯤꯕ ꯑꯩꯈꯣꯏ ꯀꯩꯅꯣꯁꯦ, ꯄ꯭ꯔꯖꯦꯟꯇꯦꯁꯟ ꯐꯥꯏꯜꯁꯦ ꯋꯤꯟꯗꯣꯗꯁꯨ ꯑꯣꯄꯟ ꯇꯧꯕ ꯌꯥꯒꯅꯦꯕ ꯀꯣ, ꯑꯗꯨꯒ ꯑꯦꯄꯜꯗꯁꯨ ꯑꯣꯄꯟ ꯇꯧꯕ ꯌꯥꯅꯦꯕꯀꯣ꯫ ꯑꯗꯣ ꯁꯤꯒꯤ ꯑꯦꯛꯁꯇꯦꯟꯁꯟꯁꯦ ꯑꯩꯅ ꯉꯁꯥꯏꯒꯤ ꯁꯤꯗ ꯑꯦꯛꯁꯇꯦꯟꯁꯟꯁꯦ ꯏꯝꯄꯣꯔꯇꯦꯟ ꯑꯣꯏꯀꯣ꯫ ꯑꯇꯣꯞꯄ ꯑꯃꯅ ꯃꯃꯤꯡ LMA presentation, ꯉꯁꯥꯏ ꯑꯟꯇꯥꯏꯇꯜ ꯍꯥꯏꯔꯝꯕꯗꯣ ꯑꯩꯅ ꯁꯦꯞ ꯇꯧꯕ ꯃꯇꯝꯗ ꯁꯤ ꯑꯣꯟꯈꯔꯦ ꯅꯠꯇ꯭ꯔꯥ? ꯍꯧꯖꯤꯛ ꯑꯩꯒꯤ ꯄ꯭ꯔꯖꯦꯟꯇꯦꯁꯟꯁꯦ ꯁꯤꯃ ꯁꯦꯝꯕ ꯍꯧꯔꯦ ꯀꯣ꯫ ꯁꯤꯃ ꯁꯦꯝꯕ ꯍꯧꯔꯦ꯫ ꯃꯌꯥꯝꯅ ꯁꯤ ꯈꯤꯇꯪ ꯐꯖꯕꯁꯨ ꯋꯥꯠꯂꯤ, ꯈꯔꯒ ꯐꯖꯍꯟꯁꯤ ꯒꯥꯏꯁꯨ ꯌꯥꯒꯤꯅꯤ, ꯁꯤ ꯁꯦꯝꯗꯣꯛꯄ ꯌꯥꯔꯤꯀꯣ ꯍꯧꯖꯤꯛꯁꯨ ꯀꯣ꯫ ꯑꯩꯈꯣꯏꯅ ꯁꯦꯝꯗꯣꯛꯅꯤꯡꯕ ꯃꯑꯣꯡꯁꯦ ꯀꯣ꯫ ꯁꯄꯣꯁ ꯁꯤꯗꯩ ꯀ꯭ꯂꯥꯁ ꯇꯥꯏꯃꯤꯡ ꯍꯥꯏꯔꯣ꯫ ꯀ꯭ꯂꯥꯁ ꯇꯥꯏꯃꯤꯡ ꯂꯣꯏ ꯄꯤꯔꯒꯦ ꯃꯌꯥꯝ, ꯌꯥꯔꯕꯣ? ꯌꯦꯡꯕꯤꯌꯨ꯫ ꯁꯨꯃꯥꯏꯅ ꯂꯩ꯫ ꯌꯨꯇ꯭ꯌꯨꯕ ꯂꯥꯏꯚ ꯀ꯭ꯂꯥꯁ ꯀꯣ, ꯁꯤ ꯁꯤꯗ ꯑꯩꯈꯣꯏꯅ ꯈꯤꯇꯪ ꯗꯤꯖꯥꯏꯟ ꯈꯔ ꯑꯃꯁꯨ ꯍꯥꯞꯆꯤꯟꯁꯨ ꯍꯥꯏꯁꯨ ꯍꯥꯞꯆꯤꯟꯕ ꯑꯗꯨꯝ ꯌꯥꯅꯤꯀꯣ꯫ ꯑꯗꯩꯗꯤ ꯅꯪꯒꯤ ꯁꯤꯒꯤ ꯂꯩꯔꯤꯕ ꯗꯦꯂꯤ ꯀꯩꯅꯣꯁꯦ, ꯁꯤꯁꯨ ꯑꯟꯗꯔꯂꯥꯏꯟ ꯇꯧꯔꯝꯒꯦ ꯍꯥꯏꯔꯒꯁꯨ ꯑꯩꯈꯣꯏ ꯑꯟꯗꯔꯂꯥꯏꯟ ꯇꯧꯊꯣꯛꯁꯤ꯫ ꯑꯩꯅ ꯑꯟꯗꯔꯂꯥꯏꯟ ꯇꯧꯅꯤꯡꯕ ꯖꯒꯥꯁꯦ ꯁꯤꯐꯥꯎꯗꯪ ꯑꯟꯗꯔꯂꯥꯏꯟ ꯇꯧꯊꯣꯛꯑꯁꯤ꯫ ꯑꯣꯀꯦ, ꯌꯥꯔꯦꯀꯣ꯫ ꯁꯦꯞ ꯑꯃꯨꯛ ꯇꯧꯁꯤꯜꯂꯒꯦꯀꯣ ꯑꯩ, ꯀꯟꯇ꯭ꯔꯣꯜ S꯫ Control Sꯇ ꯁꯦꯞ ꯇꯧꯕ ꯌꯥꯏ, ꯅꯠꯇ꯭ꯔꯒꯅ ꯑꯩꯈꯣꯏꯒꯤ ꯁꯦꯞ ꯇꯧꯐꯝ ꯁꯤꯗꯁꯨ ꯂꯩꯀꯣ, ꯁꯤꯗ ꯆꯪꯉꯒ ꯅꯝꯃꯒ ꯁꯦꯞ ꯇꯧꯁꯤꯟꯕꯁꯨ ꯌꯥꯒꯅꯤ ꯀꯣ, ꯅꯠꯇ꯭ꯔꯒꯅ ꯃꯦꯅꯨꯒꯤ ꯃꯅꯨꯡꯗ ꯆꯪꯉꯒ ꯁꯦꯞ ꯇꯧꯕꯤꯌꯨ ꯀꯣ꯫ ꯁꯨꯃꯥꯏꯅ ꯇꯧꯔꯒ ꯑꯩꯅ ꯁꯤꯒꯤ ꯀꯩꯅꯣꯁꯤꯃ ꯁꯦꯝꯕ ꯍꯧꯔꯦ꯫ ꯁꯤꯃꯁꯦ ꯑꯩ ꯁꯦꯝꯕ ꯍꯧꯔ ꯃꯇꯨꯡꯗ ꯅꯦꯛꯁ, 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 ꯃꯊꯪ, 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 ꯃꯊꯪ ꯁꯦꯝꯅꯤꯡꯉꯦꯕ ꯃꯌꯥꯝ ꯀꯣ꯫ ꯍꯥꯏꯗꯤ ꯍꯧꯖꯤꯛ ꯁꯤꯒꯤ ꯁ꯭ꯂꯥꯏꯗꯁꯦ ꯔꯟ ꯇꯧꯕꯗꯤ ꯌꯥꯔꯅꯤ꯫ ꯁꯤ ꯁ꯭ꯂꯥꯏꯗꯁꯦ ꯔꯟ ꯇꯧꯒꯦ ꯍꯥꯏꯔꯒꯗꯤ ꯁ꯭ꯂꯥꯏꯗ ꯁꯣꯗ ꯆꯪꯕꯤꯔꯣ, ꯑꯗꯨꯒ ꯐꯥꯔꯁ ꯁ꯭ꯂꯥꯏꯗ ꯀꯣ꯫ ꯑꯣꯀꯦ꯫ ꯀꯩꯝ ꯂꯥꯛꯇꯕ꯭ꯔꯣ? ꯂꯥꯛꯇꯕ ꯃꯥꯜꯂꯤꯀꯣ꯫ ꯑꯣꯀꯦ, ꯂꯥꯛꯑꯦ꯫ ꯈꯤꯇꯪ ꯇꯞꯄꯦ ꯀꯣ꯫ ꯁꯤꯗ ꯑꯩ ꯁ꯭ꯂꯥꯏꯗ ꯑꯃꯈꯛꯇꯅꯤꯅ ꯅꯦꯛꯁ ꯄ꯭ꯔꯤꯚꯤꯌꯁ ꯇꯧꯕ ꯌꯥꯗ꯭ꯔꯦꯀꯣ꯫ ꯅꯦꯛꯁ ꯄ꯭ꯔꯤꯚꯤꯌꯁ ꯇꯧꯕꯗ ꯀꯩꯅꯣꯁꯦ ꯂꯣꯏꯁꯤꯟꯈꯔꯦ꯫ ꯑꯗꯨ ꯑꯦꯛꯖꯤꯠ ꯅꯝꯃꯣ ꯍꯥꯏꯔꯦ ꯀꯣ, ꯑꯦꯛꯖꯤꯠꯀꯤ ꯅꯝꯃꯦ꯫ ꯑꯗꯣ ꯑꯇꯣꯞꯄ ꯁ꯭ꯂꯥꯏꯗ ꯑꯃꯒ ꯍꯥꯞꯆꯤꯟꯁꯦ꯫ ꯑꯇꯣꯞꯄ ꯁ꯭ꯂꯥꯏꯗ ꯑꯃ ꯍꯥꯞꯆꯤꯟꯕꯁꯤꯗ ꯉꯁꯥꯏꯒꯤ ꯁꯤꯁꯤꯗ ꯂꯥꯛꯇꯣꯏꯁꯦ ꯂꯝꯖꯤꯡ ꯃꯩꯔꯥ ꯑꯦꯀꯥꯗꯃꯤ ꯍꯥꯏꯕꯁꯤꯃꯗꯤ ꯃꯇꯝ ꯈꯨꯗꯤꯡꯃꯛꯇ ꯂꯩꯔꯅꯤ꯫ ꯗꯦꯂꯤ ꯌꯨꯇ꯭ꯌꯨꯕ ꯂꯥꯏꯚ ꯀ꯭ꯂꯥꯁꯁꯤꯁꯨ ꯂꯩꯔꯅꯤ꯫ ꯃꯈꯥꯁꯤ ꯈꯛꯇꯅꯤ ꯑꯩꯈꯣꯏꯅ ꯆꯦꯟꯖ ꯇꯧꯗꯣꯏꯁꯤ, ꯅꯠꯇ꯭ꯔꯥ? ꯑꯗꯨ ꯑꯣꯏꯇꯥꯔꯗꯤ ꯁꯤꯒꯤ ꯁ꯭ꯂꯥꯏꯗꯁꯦ, ꯁꯤꯒꯤ ꯑꯩꯈꯣꯏꯅ ꯗꯨꯄ꯭ꯂꯤꯀꯦꯠ ꯑꯃ ꯁꯦꯝꯕꯤꯕ ꯌꯥꯅꯦꯕ꯫ ꯗꯨꯄ꯭ꯂꯤꯀꯦꯠ ꯑꯃ ꯁꯤꯗ ꯁꯦꯝꯃꯦꯀꯣ꯫ ꯁꯤꯒꯤ ꯑꯍꯥꯟꯕꯩꯁꯦ ꯁꯤꯗ ꯂꯩꯍꯧꯔꯦ, ꯑꯅꯤꯁꯨꯕꯒꯤ ꯁꯦꯝꯃꯤꯕ ꯗꯨꯄ꯭ꯂꯤꯀꯦꯠ ꯁꯦꯝꯃꯤꯁꯦ ꯁꯤꯁꯤꯗ ꯉꯁꯥꯏꯒꯤ ꯑꯩꯒꯤ ꯑꯇꯣꯞꯄ ꯀ꯭ꯂꯥꯁ ꯑꯃ, ꯁꯤꯒꯤꯁꯦ ꯐꯥꯔꯁꯇ ꯁꯤꯒꯤ ꯁ꯭ꯇꯣꯛ ꯃꯥꯔꯀꯦꯠꯀꯤꯁꯦ ꯍꯥꯞꯆꯤꯜꯂꯛꯑꯁꯤ ꯀꯣ꯫ ꯁ꯭ꯇꯣꯛ ꯃꯥꯔꯀꯦꯠ ꯀꯣ, ꯀ꯭ꯂꯥꯁ ꯀꯣ, ꯁꯤꯁꯦ ꯑꯩꯅ ꯕꯦꯁꯤꯛ ꯍꯥꯏꯔꯒꯦ꯫ ꯑꯗꯨꯒ ꯃꯥꯒꯤ ꯀ꯭ꯂꯥꯁ ꯇꯥꯏꯃꯤꯡ ꯑꯩꯈꯣꯏꯅ ꯄꯤꯔꯤꯁꯦ ꯁꯤꯗ ꯂꯩꯔꯦ꯫ ꯁꯤꯃ ꯑꯃꯨꯛ ꯍꯥꯞꯆꯤꯜꯂꯁꯤ꯫ ꯌꯥꯏꯀꯣ ꯃꯌꯥꯝ? ꯁꯤ ꯍꯥꯞꯆꯤꯜꯂꯦ, ꯁꯦꯞ ꯇꯧꯔꯦ꯫ ꯍꯧꯖꯤꯛ ꯑꯩꯈꯣꯏꯒꯤ ꯁ꯭ꯂꯥꯏꯗ ꯑꯅꯤ ꯁꯨꯔꯦ꯫ ꯁ꯭ꯂꯥꯏꯗ 1ꯁꯤ ꯂꯩꯔꯦ ꯀꯣ, ꯀꯝꯄ꯭ꯌꯨꯇꯔ ꯀ꯭ꯂꯥꯁ ꯂꯩꯔꯦ, ꯁ꯭ꯂꯥꯏꯗ 2ꯁꯤꯗ ꯂꯩꯔꯦ꯫ ꯁ꯭ꯂꯥꯏꯗ ꯑꯅꯤ ꯁꯨꯔꯦꯀꯣ꯫ ꯑꯗꯣ ꯁꯦꯞ ꯇꯧꯁꯤꯟꯁꯤꯀꯣ ꯃꯌꯥꯝ꯫ ꯁꯦꯞ ꯇꯧꯁꯤꯜꯂꯦ꯫ ꯅꯦꯛꯁꯇ ꯗꯨꯄ꯭ꯂꯤꯀꯦꯠ ꯑꯃꯃꯨꯛ ꯅꯝꯁꯤ꯫ ꯗꯨꯄ꯭ꯂꯤꯀꯦꯠꯁꯦ ꯑꯩꯈꯣꯏ ꯁꯤꯗ ꯆꯪꯉꯒ ꯁꯤꯗ ꯗꯨꯄ꯭ꯂꯤꯀꯦꯠ ꯁ꯭ꯂꯥꯏꯗ ꯍꯥꯏꯅ ꯅꯝꯕ ꯌꯥꯏꯀꯣ, ꯅꯠꯇ꯭ꯔꯒꯅ ꯁꯤꯗ ꯔꯥꯏꯠ ꯀ꯭ꯂꯤꯛ ꯇꯧꯔꯀꯥꯟꯗꯁꯨ ꯁꯤꯗꯁꯨ ꯗꯨꯄ꯭ꯂꯤꯀꯦꯠ ꯁ꯭ꯂꯥꯏꯗꯁꯦ ꯂꯧꯕ ꯌꯥꯏ ꯀꯣ꯫ ꯗꯨꯄ꯭ꯂꯤꯀꯦꯠ ꯑꯃꯁꯨ ꯂꯧꯔꯁꯤ꯫ ꯂꯧꯔꯤꯉꯩꯁꯤꯗ ꯑꯗꯨꯝ ꯈꯔ ꯌꯥꯝ ꯂꯧꯁꯤꯜꯂꯁꯤ, ꯃꯊꯪ ꯃꯊꯪ ꯁꯦꯝꯃꯛꯄ ꯌꯥꯅꯕꯀꯣ, ꯈꯤꯇꯪ ꯊꯨꯅꯅꯕ꯫ ꯗꯨꯄ꯭ꯂꯤꯀꯦꯠ ꯁ꯭ꯂꯥꯏꯗ ꯀꯣ, ꯗꯨꯄ꯭ꯂꯤꯀꯦꯠ ꯁ꯭ꯂꯥꯏꯗ꯫ ꯑꯩꯈꯣꯏ ꯑꯍꯨꯝꯁꯨꯕꯁꯤꯗ ꯑꯃꯨꯛ ꯁꯦꯝꯗꯣꯛꯁꯤ ꯀꯣ꯫ ꯑꯍꯨꯝꯁꯨꯕꯁꯤꯗ ꯑꯩꯈꯣꯏ ꯃꯦꯊꯁꯀꯤ ꯀ꯭ꯂꯥꯁ 7ꯒꯤ ꯃꯦꯊꯁ ꯀꯣ꯫ ꯀ꯭ꯂꯥꯁ 7 ꯃꯦꯊꯁ ꯀꯣ꯫ ꯁꯤ ꯂꯩꯔꯦ꯫ ꯑꯗꯨꯒ ꯃꯥꯒꯤ ꯀ꯭ꯂꯥꯁ ꯇꯥꯏꯃꯤꯡ ꯁꯤꯐꯥꯎ ꯁꯦꯝꯃꯦ꯫ ꯌꯥꯔꯦꯀꯣ? ꯁꯤ ꯁꯦꯞ ꯇꯧꯁꯤꯜꯂꯒꯦ ꯃꯌꯥꯝ꯫ ꯁꯦꯞ ꯇꯧꯁꯤꯜꯂꯦ꯫ ꯅꯦꯛꯁꯇ ꯑꯃꯨꯛ ꯀ꯭ꯂꯥꯁ 8ꯀꯤ ꯂꯧꯔꯁꯤ꯫ ꯐꯣꯔꯠ ꯁꯨꯕꯁꯤꯗꯩ ꯀ꯭ꯂꯥꯁ 8 ꯂꯧꯔꯦ ꯀꯣ꯫ ꯃꯥꯒꯤ ꯇꯥꯏꯃꯤꯡ ꯍꯥꯟꯅ ꯑꯩ ꯄꯨꯔꯛꯑꯦ, ꯇꯥꯏꯃꯤꯡ ꯍꯥꯞꯄꯦ꯫ ꯑꯗꯨꯗꯩꯗꯤ ꯑꯩꯈꯣꯏꯒꯤ ꯁꯤꯗ ꯀꯗꯥꯏꯗ ꯂꯩꯔꯦ? Class 8 maths. ꯌꯥꯔꯦꯀꯣ, ꯁꯦꯞ ꯇꯧꯁꯤꯜꯂꯦ꯫ ꯅꯦꯛꯁꯇ ꯅꯝꯕꯔ 5ꯇ ꯂꯥꯛꯑꯁꯤ, ꯑꯩꯈꯣꯏ ꯑꯕꯥꯀꯁꯀꯤ ꯂꯥꯛꯑꯁꯤ꯫ Abacus, online abacus classes. ꯑꯗꯨꯒ ꯇꯥꯏꯃꯤꯡ ꯀꯣ ꯂꯩꯔꯦ꯫ ꯌꯥꯏꯀꯣ? ꯗꯨꯄ꯭ꯂꯤꯀꯦꯠ ꯑꯃꯒ ꯁꯦꯝꯁꯤ, ꯀꯣꯟꯅꯅꯕꯀꯣ꯫ ꯗꯨꯄ꯭ꯂꯤꯀꯦꯠ ꯑꯃꯒ ꯍꯥꯞꯆꯤꯟꯁꯤ꯫ ꯗꯨꯄ꯭ꯂꯤꯀꯦꯠ, ꯅꯦꯛꯁꯀꯤ ꯗꯨꯄ꯭ꯂꯤꯀꯦꯠꯁꯤꯗꯅ ꯑꯩꯈꯣꯏꯅ ꯌꯦꯡꯕ ꯌꯥꯏꯁꯦ financial education for class 9 and 10 ꯑꯣꯏꯒꯗꯕꯅꯤ꯫ ꯍꯧꯖꯤꯛꯀꯤꯗꯤ 10 ꯈꯛꯇꯪ ꯍꯥꯞꯄꯅꯤꯀꯣ, 10꯫ ꯑꯗꯨ ꯃꯥꯏ class timing 1 to 3 PM ꯑꯗꯨꯃꯥꯏꯅ ꯍꯥꯞꯄꯦ꯫ ꯀꯔꯤ ꯅꯨꯃꯤꯠꯇ? ꯁꯟꯗꯦꯗꯅꯤꯀꯣ꯫ ꯑꯩꯅ ꯁꯤꯗ ꯁꯟꯗꯦ ꯁ꯭ꯄꯦꯁꯦꯜ ꯍꯥꯏꯕ ꯑꯃ ꯑꯣꯟꯊꯣꯛꯑꯝꯃꯦ ꯃꯊꯛꯇꯀꯣ꯫ ꯁꯤꯃꯒ ꯑꯩꯈꯣꯏ ꯀꯩꯅꯣꯗ ꯂꯥꯛꯁꯤ꯫ ꯁꯤꯒꯤ ꯑꯩꯈꯣꯏꯒꯤ ꯗꯦꯂꯤ ꯌꯨꯇ꯭ꯌꯨꯕ ꯂꯥꯏꯐ ꯍꯥꯏꯕ ꯑꯩꯁꯦ, ꯁꯤꯗ ꯑꯩꯈꯣꯏ, ꯁꯤꯗ ꯑꯩꯅ ꯁꯤꯕꯨ ꯂꯧꯕꯤꯔꯛꯑꯣ꯫ ꯑꯗꯨꯒ ꯁꯤꯗ ꯁꯟꯗꯦ ꯁ꯭ꯄꯦꯁꯦꯜ ꯍꯥꯞꯆꯤꯜꯂꯣ꯫ ꯁꯤꯃ ꯂꯩꯔꯦ꯫ ꯑꯇꯣꯞꯄ ꯁꯟꯗꯦ ꯁ꯭ꯄꯦꯁꯦꯜ ꯑꯃꯅ ꯀꯩꯅꯣ? ꯁꯤꯒꯤ ꯀꯩꯅꯣꯁꯤꯅꯤ, ꯑꯕꯥꯀꯁ꯫ ꯌꯥꯔꯦꯀꯣ ꯃꯌꯥꯝ? ꯑꯩꯈꯣꯏ ꯁ꯭ꯂꯥꯏꯠꯁꯦ ꯍꯧꯖꯤꯛ ꯀꯌꯥ ꯁꯨꯔꯦ? ꯑꯩꯈꯣꯏ ꯁ꯭ꯂꯥꯏꯠ ꯇꯔꯨꯛ ꯁꯨꯔꯦ꯫ ꯁꯤꯛꯁ ꯁ꯭ꯂꯥꯏꯠꯁꯦ ꯂꯩꯔꯦ꯫ ꯑꯩ ꯀꯃꯦꯟ ꯁꯦꯛꯁꯟ ꯑꯝꯗ ꯂꯥꯛꯆꯒꯦ, ꯀꯅꯥꯒꯨꯝꯕ ꯀꯣꯏꯁꯟ ꯂꯩꯔꯁꯨꯀꯣ, ꯀꯣꯏꯁꯟ ꯍꯪꯅꯔꯝꯗꯦ ꯀꯣ, ꯌꯥꯝ ꯅꯨꯡꯉꯥꯏꯔꯦ꯫ ꯑꯗꯣ ꯀꯣꯏꯁꯟ ꯍꯪꯅꯤꯡꯕ ꯂꯩꯔꯒꯁꯨ ꯃꯔꯛꯁꯤꯗ ꯑꯗꯨꯝ ꯍꯪꯕꯤꯔꯛꯎꯀꯣ꯫ ꯑꯗꯣ ꯉꯁꯥꯏ ꯑꯩꯈꯣꯏ ꯁꯤꯒꯤ ꯁꯟꯗꯦ ꯁꯤꯒꯤ ꯃꯇꯨꯡꯗ ꯑꯩꯈꯣꯏꯅ ꯑꯩꯒꯤ ꯁ꯭ꯂꯥꯏꯠꯁꯦ ꯔꯟ ꯇꯧꯒꯦ ꯍꯥꯏꯔꯒꯗꯤ ꯁ꯭ꯂꯥꯏꯠ ꯁꯣꯗ ꯆꯪꯉꯒ ꯁ꯭ꯇꯥꯔꯠ ꯐ꯭ꯔꯣꯝ ꯐꯥꯔꯁ ꯅꯠꯇ꯭ꯔꯒ ꯁ꯭ꯇꯥꯔꯠ ꯐ꯭ꯔꯣꯝ ꯀꯔꯦꯟ ꯁ꯭ꯂꯥꯏꯠ ꯁꯤꯗꯒꯤ ꯍꯧꯕ ꯌꯥꯏꯀꯣ, ꯅꯠꯇ꯭ꯔꯒꯅ F5 ꯅꯝꯕꯤꯔꯁꯨ ꯌꯥꯏ꯫ ꯀꯤꯕꯣꯔꯗꯇ ꯌꯥꯎꯕ ꯑꯩꯈꯣꯏꯒꯤ ꯐꯪꯁꯟ F5ꯇꯣ ꯑꯗꯨ ꯅꯝꯃꯒꯁꯨ ꯑꯗꯨꯝ ꯌꯥꯒꯅꯤꯀꯣ꯫ ꯑꯗꯣ ꯁꯤꯗ ꯑꯩꯅ ꯀꯩꯅꯣ ꯃꯥꯒꯤ ꯀꯩꯅꯣꯁꯤꯗꯒꯤ ꯐꯥꯔꯁ ꯁ꯭ꯂꯥꯏꯠꯇꯒꯤ ꯅꯝꯃꯁꯤ ꯀꯣ, ꯀ꯭ꯂꯤꯛ ꯇꯧꯔꯦ꯫ ꯌꯥꯏꯀꯣ ꯃꯌꯥꯝ? ꯂꯝꯖꯤꯡ ꯃꯦꯔꯥ academy, daily YouTube live classes, computer class, ꯃꯦꯟ ꯑꯣꯏꯅ ꯇ꯭ꯔꯤꯄꯜ ꯁꯤ ꯀꯣ, ꯀꯣꯔꯁ ꯑꯣꯟ ꯀꯝꯄ꯭ꯌꯨꯇꯔ ꯀꯟꯁꯦꯞ ꯍꯥꯏꯔꯤꯕꯁꯤꯒꯤ ꯇꯥꯏꯃꯤꯡꯁꯦ ꯁꯤꯅꯤ ꯁꯤꯅꯤ ꯍꯥꯏꯅ ꯏꯔꯦ ꯀꯣ꯫ ꯇ꯭ꯔꯤꯄꯜ ꯁꯤ ꯍꯥꯏꯅ ꯏꯕꯁꯦ ꯑꯩꯈꯣꯏꯅ ꯈꯤꯇꯪꯈꯛ ꯀꯩꯅꯣ ꯇꯧꯋꯦ, ꯃꯈꯥꯗ ꯑꯃꯈꯛꯇꯪꯒ ꯍꯥꯞꯆꯤꯜꯂꯛꯀꯦ ꯀꯣ꯫ ꯇ꯭ꯔꯤꯄꯜ ꯁꯤ ꯍꯥꯏꯔꯒ ꯀꯣꯔꯁ ꯑꯣꯟ ꯀꯝꯄ꯭ꯌꯨꯇꯔ ꯀꯟꯁꯦꯞ ꯀꯣ꯫ ꯌꯥꯏꯀꯣ ꯃꯌꯥꯝ? ꯑꯗꯣ ꯁꯤꯁꯨ ꯑꯩꯅ ꯃꯥꯒꯤ ꯀꯩꯅꯣꯁꯦ, ꯀꯂꯔꯁꯦ ꯈꯤꯇꯪ ꯗꯤꯐ꯭ꯔꯦꯟ ꯑꯣꯏꯍꯟꯒꯦꯀꯣ꯫ ꯗꯤꯐ꯭ꯔꯦꯟ ꯀꯂꯔ ꯀꯔꯝꯕ ꯄꯤꯁꯤꯒꯦ ꯑꯩꯈꯣꯏ? ꯌꯥꯕ꯭ꯔꯥ? ꯑꯣꯀꯦ꯫ ꯁꯦꯞ ꯇꯧꯁꯤꯜꯂꯒꯦ꯫ ꯁ꯭ꯂꯥꯏꯠ ꯂꯥꯛꯑꯣ꯫ ꯌꯥꯔꯝꯃꯅꯤ ꯃꯌꯥꯝ꯫ ꯂꯝꯖꯤꯡ ꯃꯩꯔꯥ academy, daily YouTube live classes, computer class triple C, ꯍꯥꯏꯗꯤ ꯀꯣꯔꯁ ꯑꯣꯟ ꯀꯝꯄ꯭ꯌꯨꯇꯔ ꯀꯟꯁꯦꯞ ꯀꯣ, class timing 7 to 8 AM꯫ ꯁꯤꯃ ꯌꯥꯔꯦꯀꯣ ꯃꯌꯥꯝ? ꯑꯩ ꯅꯦꯛꯁ ꯇꯧꯔꯛꯀꯦꯀꯣ꯫ ꯅꯦꯛꯁ ꯇꯧꯕꯁꯦ ꯁꯤꯗ ꯑꯩꯈꯣꯏ ꯃꯥꯎꯁꯅ ꯔꯥꯏꯠ ꯁꯥꯏꯗꯇ ꯀ꯭ꯂꯤꯛ ꯇꯧꯔꯁꯨ ꯌꯥꯒꯅꯤ꯫ ꯍꯥꯏꯗꯤ ꯑꯩꯒꯤ ꯁ꯭ꯀ꯭ꯔꯤꯟꯁꯤꯒꯤ ꯔꯥꯏꯠ ꯁꯥꯏꯗꯁꯤꯗ ꯑꯩꯒꯤ ꯃꯥꯎꯁ ꯄꯣꯏꯟꯇꯔꯁꯤ ꯎꯏꯀꯣ, ꯁꯤꯅ ꯔꯥꯏꯠ ꯁꯥꯏꯗꯁꯤꯗ ꯄꯨꯁꯤꯜꯂꯒ ꯀ꯭ꯂꯤꯛ ꯇꯧꯕ, ꯑꯗꯨꯁꯨ ꯆꯦꯟꯖ ꯇꯧꯔꯛꯀꯅꯤꯀꯣ꯫ ꯅꯠꯇ꯭ꯔꯒꯅ ꯑꯩꯒꯤ ꯑꯦꯔꯣ ꯑꯅꯤ ꯂꯩ ꯅꯠꯇ꯭ꯔꯥ? ꯑꯦꯔꯣ ꯑꯩꯈꯣꯏꯒꯤ ꯂꯦꯐ ꯑꯦꯔꯣꯒ ꯔꯥꯏꯠ ꯑꯦꯔꯣꯒ ꯑꯅꯤꯗꯨꯗ ꯅꯝꯕꯤꯌꯨ, ꯑꯗꯨꯁꯨ ꯆꯠꯀꯅꯤꯀꯣ꯫ ꯁꯤꯁꯨ ꯌꯦꯡꯕꯗ ꯐꯖꯕ ꯈꯤꯇꯪꯈꯛ ꯋꯥꯠꯂꯦ꯫ ꯁ꯭ꯇꯣꯛ ꯃꯥꯔꯀꯦꯠ ꯀ꯭ꯂꯥꯁ ꯀꯣ, ꯕꯦꯁꯤꯛ ꯍꯥꯏꯕꯁꯦ ꯈꯤꯇꯪꯈꯛ ꯑꯩꯈꯣꯏꯒꯤ ꯀꯂꯔꯁꯦ ꯁꯦꯝꯗꯣꯛꯁꯤꯀꯣ꯫ ꯑꯗꯨꯒ ꯃꯊꯪꯁꯤ ꯂꯩꯔꯦ, ꯀ꯭ꯂꯥꯁ 7 ꯃꯦꯊꯁ ꯂꯩꯔꯦ ꯀꯣ, ꯀ꯭ꯂꯥꯁ 8 ꯃꯦꯊꯁ ꯂꯩꯔꯦ, Abacus Classes, Sunday Special, YouTube Live Classesꯅꯤ ꯀꯣ꯫ ꯑꯗꯩꯗꯤ ꯑꯃꯨꯛ Financial Education for Class 10 ꯀꯣ, ꯀ꯭ꯂꯥꯁ 9 ꯑꯦꯟ 10 ꯍꯥꯏꯔꯛꯀꯦꯀꯣ꯫ ꯑꯗꯨ ꯀ꯭ꯂꯥꯁ ꯇꯥꯏꯃꯤꯡꯁꯤꯅ 1 ꯇꯨ 3 PM ꯀꯣ, ꯁꯨꯃꯥꯏꯅ ꯂꯣꯏꯈ꯭ꯔꯦ꯫ ꯌꯥꯏꯀꯣ ꯃꯌꯥꯝ? ꯑꯗꯣ ꯈꯤꯇꯪꯒ ꯍꯦꯟꯅ ꯐꯖꯅꯕ ꯑꯩꯈꯣꯏ ꯁꯤꯗ ꯀꯩꯅꯣꯁꯦ ꯁꯦꯝꯗꯣꯛꯁꯤ꯫ ꯁ꯭ꯂꯥꯏꯠ ꯅꯝꯕꯔ 2ꯁꯤꯗ ꯂꯥꯛꯑꯦ, ꯁ꯭ꯇꯣꯛ ꯃꯥꯔꯀꯦꯠ ꯀꯣ, ꯁ꯭ꯇꯣꯛ ꯃꯥꯔꯀꯦꯠ ꯀ꯭ꯂꯥꯁꯁꯦ ꯑꯩ ꯉꯁꯥꯏꯒꯤ ꯑꯇꯩꯗ ꯄꯤꯕ ꯑꯗꯨꯃꯥꯏꯅ ꯀꯂꯔꯁꯦ ꯆꯦꯟꯖ ꯇꯧꯊꯣꯛꯁꯤ ꯀꯣ꯫ ꯁꯤ ꯀꯂꯔꯁꯦ ꯂꯧꯔꯁꯤ꯫ ꯑꯗꯨꯒ ꯁꯤꯗꯩ ꯀꯩꯅꯣꯗ ꯏꯔꯛꯀꯦ, ꯃꯈꯥꯗ ꯀꯨꯝꯃꯒ ꯕꯦꯁꯤꯛ ꯇꯨ ꯑꯦꯗꯚꯥꯟꯁ ꯍꯥꯏꯔꯛꯀꯦꯀꯣ, ꯕꯦꯁꯤꯛ ꯇꯨ ꯑꯦꯗꯚꯥꯟꯁ ꯍꯥꯏꯔꯦ꯫ Basic to advance. Okay, ꯁꯦꯞ ꯇꯧꯁꯤꯜꯂꯒꯦ ꯀꯣ, ꯀꯟꯇ꯭ꯔꯣꯜ S꯫ ꯅꯦꯛꯁꯇꯤ ꯀꯩ ꯂꯩꯕꯅꯣ? ꯀ꯭ꯂꯥꯁ 8 ꯃꯦꯊꯃꯦꯇꯤꯛꯁ ꯀꯣ꯫ ꯁꯤꯗꯤ ꯁꯨꯝ ꯌꯥꯍꯜꯂꯁꯤ꯫ ꯇꯧꯕꯇꯕꯨ ꯁꯤꯒꯤ ꯀꯩꯅꯣꯁꯦ, ꯃꯥꯒꯤ ꯀ꯭ꯂꯥꯁ 8 ꯃꯦꯊꯁꯀꯤ ꯀꯩꯅꯣꯁꯦ, ꯀꯂꯔꯁꯤ ꯈꯛ ꯆꯦꯟꯖ ꯇꯧꯕꯤꯔꯝꯁꯤ ꯀꯣ꯫ ꯀꯂꯔ ꯆꯦꯟꯖ ꯇꯧꯔꯝꯁꯤ, ꯑꯗꯨꯒ ꯃꯥꯒꯤ ꯐꯣꯟ ꯁꯥꯏꯖꯁꯤꯁꯨ ꯈꯔ ꯍꯦꯟꯅ ꯆꯥꯎꯈꯠꯍꯟꯁꯤ, ꯈꯔ ꯍꯦꯟꯅ ꯎꯅꯅꯕ꯫ ꯑꯣꯀꯦ, ꯌꯥꯔꯦꯀꯣ, ꯁꯤꯁꯨ ꯌꯥꯔꯦ, ꯂꯧꯔꯒꯦ꯫ ꯅꯦꯛꯁꯇ ꯑꯃꯨꯛ ꯁꯤꯗ ꯂꯥꯛꯁꯤ꯫ ꯁꯦꯝ ꯍꯧꯖꯤꯛꯀꯤꯗꯣ ꯑꯣꯏꯅ ꯆꯞ ꯃꯥꯟꯅꯅ ꯁꯤꯃ ꯆꯦꯟꯖ ꯇꯧꯊꯣꯛꯁꯤ꯫ ꯁꯤ ꯂꯩꯔꯁꯤ꯫ ꯑꯗꯨꯒ ꯑꯩꯈꯣꯏꯒꯤ ꯐꯣꯟ ꯁꯥꯏꯖ ꯀꯣ, 36, 40꯫ ꯑꯗꯨꯒ ꯑꯦꯟꯇꯔ ꯑꯃ ꯄꯤꯔꯝꯒꯦ ꯀꯣ꯫ ꯑꯗꯨꯗꯤ 5ꯁꯤꯗ ꯑꯕꯥꯀꯁꯇ ꯑꯩ ꯀ꯭ꯂꯤꯛ ꯇꯧꯒꯦ꯫ ꯑꯗꯨꯒ ꯑꯦꯟꯇꯔ ꯇꯧꯔꯒꯦ ꯀꯣ꯫ ꯁꯤꯗ ꯑꯩꯈꯣꯏ 40ꯗ ꯂꯥꯛꯑꯣ, ꯑꯗꯨꯒ ꯇꯦꯛꯁ ꯀꯂꯔꯁꯦ ꯑꯩꯈꯣꯏꯅ ꯑꯄꯥꯝꯕ ꯑꯃ ꯑꯣꯟꯊꯣꯛꯑꯝꯃꯁꯤ꯫ ꯍꯣꯏ, ꯑꯗꯨꯃꯥꯏꯅ ꯑꯣꯟꯊꯣꯛꯁꯤ, ꯀꯩꯁꯨ ꯀꯥꯏꯗꯦꯀꯣ꯫ ꯁꯤ ꯑꯣꯟꯂꯥꯏꯟ ꯑꯕꯥꯀꯁ ꯀ꯭ꯂꯥꯁꯦꯁ ꯍꯥꯏꯔꯁꯤ꯫ ꯁꯤꯁꯨ ꯁꯦꯞ ꯇꯧꯁꯤꯜꯂꯒꯦ꯫ ꯂꯥꯁ ꯋꯥꯟ ꯀꯣ꯫ ꯁꯤꯗꯒꯤꯅ ꯁꯤ ꯃꯔꯤ ꯇꯦꯛꯁ ꯆꯦꯟꯖ ꯇꯧꯔꯛꯀꯦ, 40ꯗ ꯆꯞ ꯃꯥꯟꯅꯅ, ꯈꯔ ꯃꯥꯟꯅꯅꯀꯣ꯫ ꯐꯣꯔ ꯀ꯭ꯂꯥꯁ, ꯑꯗꯨꯒ ꯀ꯭ꯂꯥꯁ 9 ꯑꯦꯟ 10꯫ ꯆꯟꯗ꯭ꯔꯦ ꯅꯠꯇ꯭ꯔꯥ? ꯆꯟꯗ꯭ꯔꯦ, ꯁꯤꯗ ꯂꯥꯛꯑꯒꯦ ꯃꯈꯥꯗ꯫ ꯁꯤꯐꯥꯎ ꯂꯩꯔꯦ꯫ ꯑꯗꯨꯒ ꯁꯤꯒꯤ ꯑꯅꯤꯁꯤꯁꯨ ꯑꯩꯈꯣꯏ ꯀꯩꯅꯣꯁꯦ ꯆꯦꯟꯖ ꯇꯧꯊꯣꯛꯁꯤ, ꯀꯂꯔ, ꯗꯤꯐ꯭ꯔꯦꯟ ꯀꯂꯔ ꯑꯃꯗ ꯀꯣ꯫ ꯁꯦꯞ ꯇꯧꯁꯤꯜꯂꯦ꯫ ꯌꯥꯔꯦꯀꯣ ꯃꯌꯥꯝ? ꯍꯥꯏꯐꯦꯠ ꯆꯥꯎꯔꯥꯛꯄ ꯑꯃ ꯌꯦꯡꯉꯝꯁꯤ꯫ ꯁ꯭ꯂꯥꯏꯠ ꯅꯝꯕꯔ 1ꯗ ꯑꯩꯈꯣꯏꯅ ꯁꯦꯝꯃꯤꯁꯦ ꯀꯩꯅꯣ? ꯁ꯭ꯂꯥꯏꯠ ꯅꯝꯕꯔ 1 ꯂꯩꯔꯦ꯫ ꯁ꯭ꯂꯥꯏꯠ ꯅꯝꯕꯔ 1ꯁꯤꯗ ꯃꯌꯥꯝꯒ ꯈꯔ ꯃꯥꯟꯅꯅꯕ ꯁꯤꯁꯤꯗ ꯑꯦꯟꯇꯔꯗꯣ ꯀꯗꯥꯏ ꯂꯩꯈ꯭ꯔꯒꯦ? ꯁꯤꯗ ꯂꯩꯔꯦ ꯀꯣ꯫ ꯁꯤꯃ ꯄꯤꯔꯁꯤ꯫ ꯁ꯭ꯂꯥꯏꯠ ꯅꯝꯕꯔ 2ꯁꯤ ꯀꯣ, ꯑꯌꯥꯝꯕ ꯃꯥꯟꯅꯔꯕ ꯃꯥꯜꯂꯤ ꯂꯣꯏꯅ꯫ ꯁꯤ ꯈꯛꯇꯪ ꯃꯥꯟꯅꯗꯕ ꯑꯃꯈꯛꯇꯪ ꯂꯩꯔꯤ꯫ ꯁꯤꯒꯤ ꯀꯣꯔꯁ ꯑꯣꯟ ꯀꯝꯄ꯭ꯌꯨꯇꯔ ꯀꯟꯁꯦꯞ ꯍꯥꯏꯕꯒꯤ ꯀꯩꯅꯣꯁꯦ, ꯐꯣꯟ ꯁꯥꯏꯖꯁꯦ ꯑꯩꯈꯣꯏ 40ꯗ ꯊꯝꯃꯁꯤ, ꯃꯌꯥꯏ ꯆꯥꯎꯊꯣꯛꯅꯕꯀꯣ꯫ ꯌꯥꯔꯦ, ꯑꯗꯨ ꯁꯦꯞ ꯇꯧꯁꯤꯜꯂꯒꯦ꯫ ꯑꯗꯨꯒ ꯁ꯭ꯂꯥꯏꯠ ꯑꯃꯨꯛ ꯁꯦꯝꯁꯤꯀꯣ꯫ ꯁ꯭ꯂꯥꯏꯠ ꯁꯣꯁꯤꯗ ꯆꯠꯂꯦ꯫ ꯐꯥꯔꯁ ꯁ꯭ꯂꯥꯏꯠ ꯔꯟ ꯇꯧꯔꯁꯤ, F5ꯇ ꯅꯝꯃꯒ ꯀꯣ꯫ ꯐꯥꯔꯁ ꯁ꯭ꯂꯥꯏꯠ ꯂꯩꯔꯦ ꯑꯩꯈꯣꯏꯒꯤ ꯂꯝꯖꯤꯡ ꯃꯩꯔꯥ ꯑꯦꯀꯥꯗꯃꯤ, ꯗꯦꯂꯤ ꯌꯨꯇꯨꯕ ꯂꯥꯏꯚ ꯀ꯭ꯂꯥꯁꯦꯁ ꯅꯠꯇ꯭ꯔꯥ? ꯀꯝꯄ꯭ꯌꯨꯇꯔ ꯀ꯭ꯂꯥꯁ 7CCC, ꯍꯥꯏꯗꯤ course on computer concept, 7 to 8 AM ꯀꯣ꯫ ꯃꯊꯪꯗ ꯂꯩꯔꯦ ꯗꯦꯂꯤ ꯌꯨꯇꯨꯕ ꯂꯥꯏꯚ ꯀ꯭ꯂꯥꯁꯦꯁꯇ ꯂꯝꯖꯤꯡ ꯃꯩꯔꯥ academy, stock market class, basic to advance ꯌꯥꯏꯀꯣ꯫ ꯇꯥꯏꯃꯤꯡꯅ 8:30 ꯇꯨ 9:15꯫ ꯅꯦꯛꯁꯇ ꯂꯩꯔꯦ ꯂꯝꯖꯤꯡ ꯃꯩꯔꯥ academy, daily YouTube live classes, class 7 maths, class timing ꯀꯣ, 3 PM two 3:45 PM ꯀꯣ꯫ ꯁꯤꯗꯅ 4 PM two 4:45, class 8 ꯀꯣ꯫ ꯑꯣꯟꯂꯥꯏꯟ ꯑꯕꯥꯀꯁ ꯀ꯭ꯂꯥꯁꯦꯁ ꯂꯩꯔꯦ, 4 to 5 PM ꯀꯣ꯫ ꯁꯨꯃꯥꯏꯅ ꯃꯊꯪꯗ Financial Education for class 9 and 10 ꯀꯣ꯫ ꯑꯁꯤꯒꯤ ꯐꯥꯏꯅꯥꯟꯁꯤꯌꯦꯜ ꯑꯦꯖꯨꯀꯦꯁꯟꯁꯦ ꯃꯌꯥꯝ ꯍꯟꯗꯛꯀꯤ ꯀ꯭ꯂꯥꯁ 9, 10ꯗ ꯍꯥꯞꯆꯤꯜꯂꯛꯄꯅꯤꯀꯣ꯫ ꯑꯅꯧꯕ ꯑꯩꯈꯣꯏꯒꯤ ꯐꯥꯏꯅꯥꯟꯁꯤꯌꯦꯜ ꯑꯦꯖꯨꯀꯦꯁꯟ ꯍꯥꯏꯁꯦ ꯀꯩꯅꯣꯅꯤ, ꯑꯩꯈꯣꯏꯒꯤ ꯁ꯭ꯇꯣꯛ ꯃꯥꯔꯀꯦꯠꯅꯤ ꯍꯥꯞꯆꯤꯜꯂꯛꯏꯁꯦ꯫ ꯇ꯭ꯔꯦꯗꯤꯡ ꯑꯦꯟ ꯗꯤꯃꯦꯠ ꯑꯦꯀꯥꯎꯟ ꯍꯥꯏꯅ ꯀ꯭ꯂꯥꯁ 10ꯒꯤ ꯃꯦꯠꯁꯇ ꯌꯥꯎꯕꯅꯦ꯫ ꯑꯗꯨꯒ ꯀ꯭ꯂꯥꯁ 10ꯒꯤ ꯑꯩꯈꯣꯏꯒꯤ ꯁꯣꯁꯤꯌꯦꯜ ꯁꯥꯏꯟꯁꯇ ꯐꯥꯏꯅꯥꯟꯁꯤꯌꯦꯜ ꯑꯦꯖꯨꯀꯦꯁꯟꯒꯤ ꯆꯦꯞꯇꯔꯁꯤ ꯆꯥꯎꯅ ꯌꯥꯎꯔꯕꯅꯤꯀꯣ꯫ ꯁꯤꯐꯥꯎ ꯂꯩꯔꯦ꯫ ꯑꯗꯣ ꯑꯩ ꯏꯁꯀꯦꯞ ꯅꯝꯃꯒ ꯀꯩꯅꯣ ꯇꯧꯒꯦ꯫ ꯑꯗꯨꯒ ꯃꯔꯛꯁꯤꯗ ꯁꯤꯗ ꯑꯩꯅ ꯍꯥꯞꯆꯤꯟꯅꯤꯡꯕ ꯑꯃꯒ ꯂꯩꯔꯦ꯫ ꯉꯁꯥꯏꯒꯤ ꯀꯣ, ꯀꯝꯄ꯭ꯌꯨꯇꯔ, ꯑꯣꯀꯦ꯫ ꯁꯤꯒꯤ ꯁ꯭ꯇꯣꯛ ꯃꯥꯔꯀꯦꯠ ꯀ꯭ꯂꯥꯁꯦꯁ ꯍꯥꯏꯕꯁꯦ, ꯕꯦꯁꯤꯛ ꯇꯨ ꯑꯦꯗꯚꯥꯟꯁ ꯀ꯭ꯂꯥꯁ ꯄꯨꯡ ꯑꯁꯤꯗꯩꯅ ꯁꯤꯐꯥꯎ ꯍꯥꯏꯕꯁꯦ, ꯁꯤꯒꯤ ꯃꯇꯨꯡꯁꯤꯗ ꯑꯩ ꯁꯤꯁꯦ ꯗꯨꯄ꯭ꯂꯤꯀꯦꯠ ꯑꯃ ꯁꯦꯝꯃꯒ ꯀꯣ, ꯗꯨꯄ꯭ꯂꯤꯀꯦꯠ ꯉꯁꯥꯏ ꯑꯩꯈꯣꯏ ꯀꯃꯥꯏꯅ ꯁꯦꯝꯃꯤ? ꯁ꯭ꯂꯥꯏꯠꯇ ꯆꯪꯉꯅꯤ, ꯑꯗꯨꯒ ꯗꯨꯄ꯭ꯂꯤꯀꯦꯠ ꯑꯃꯒ ꯁꯦꯝꯃꯦꯕ ꯁꯨꯃꯥꯏꯅ꯫ ꯑꯃ ꯁꯤ ꯂꯩꯔꯦ, ꯆꯞ ꯃꯥꯟꯅꯔꯦꯀꯣ꯫ ꯁꯤꯒꯤ ꯁꯤꯗ ꯂꯩꯔꯤꯕ ꯑꯅꯤꯁꯦ, ꯁꯤꯁꯤꯗ ꯑꯩꯅ ꯁꯤꯗ ꯑꯣꯟꯊꯣꯛꯅꯤꯡꯉꯤꯁꯦ ꯁ꯭ꯇꯣꯛ ꯃꯥꯔꯀꯦꯠ ꯀꯣ, ꯂꯥꯏꯚ ꯇ꯭ꯔꯦꯗꯤꯡ ꯀꯣ, ꯂꯥꯏꯚ ꯇ꯭ꯔꯦꯗ ꯍꯥꯏꯔꯁꯨ ꯌꯥꯔꯦ ꯀꯣ, ꯂꯥꯏꯚ ꯇ꯭ꯔꯦꯗ꯫ Live trade with practical ꯍꯥꯏꯔꯣ꯫ ꯂꯥꯏꯚ ꯇ꯭ꯔꯦꯗ ꯋꯤꯠ ꯄ꯭ꯔꯦꯛꯇꯤꯀꯦꯜ ꯀꯣ, ꯑꯦꯠ ꯑꯩꯈꯣꯏ ꯀꯩꯅꯣꯗ, ꯒꯨꯒꯜ ꯃꯤꯠ ꯀꯣ꯫ ꯁꯤꯅ ꯄꯨꯡ ꯀꯌꯥꯗꯒꯤ ꯍꯧꯕꯅꯣ? ꯑꯩꯈꯣꯏꯒꯤ ꯄꯨꯡ 9:15ꯗꯒꯤ ꯑꯗꯨꯝ ꯍꯧꯔꯦꯀꯣ꯫ 9:15ꯗꯒꯤ ꯍꯧꯔꯒ ꯑꯞ ꯇꯨ 11 ꯍꯦꯟꯅ ꯇꯧꯋꯤꯀꯣ, ꯑꯗꯣ 11 ꯐꯥꯎ ꯑꯗꯨꯝ ꯍꯥꯏꯔꯣ꯫ ꯁꯨꯃꯥꯏꯅ ꯁꯤꯃꯁꯨ ꯍꯥꯞꯆꯤꯟꯒꯦ꯫ ꯁꯤꯗꯗꯤ ꯑꯩꯈꯣꯏ ꯌꯨꯇꯨꯕ ꯑꯣꯏꯗꯦꯀꯣ, ꯁꯤꯗꯅ ꯌꯨꯇꯨꯕ ꯑꯣꯏꯗꯦ, ꯁꯤꯗꯅ ꯑꯩꯈꯣꯏꯅ ꯒꯨꯒꯜ ꯃꯤꯠ ꯑꯣꯏꯕ꯫ ꯒꯨꯒꯜ ꯃꯤꯠꯀꯤ ꯂꯥꯏꯚ ꯀ꯭ꯂꯥꯁꯅꯤꯀꯣ꯫ ꯁꯤ ꯁꯦꯞ ꯇꯧꯁꯤꯟꯕꯤꯌꯨ꯫ ꯑꯗꯣ ꯑꯩꯈꯣꯏꯅ ꯁ꯭ꯂꯥꯏꯠꯁꯦ ꯍꯧꯖꯤꯛꯁꯦ ꯁ꯭ꯂꯥꯏꯠ ꯀꯌꯥ ꯁꯨꯔꯦ? ꯑꯩꯈꯣꯏꯒꯤ ꯁ꯭ꯂꯥꯏꯠ ꯇꯔꯦꯠ ꯁꯨꯕ ꯁ꯭ꯂꯥꯏꯠ ꯑꯃ ꯁꯦꯝꯃꯦ ꯀꯣ꯫ ꯀꯅꯥꯒꯨꯝꯕ ꯁꯤꯗ ꯈꯤꯇꯪ ꯍꯥꯞꯇꯣꯛ ꯍꯥꯞꯆꯤꯟ ꯇꯧꯅꯤꯡꯕ ꯃꯤ ꯂꯩꯔꯒꯁꯨ ꯍꯥꯏꯕꯤꯔꯛꯑꯣ꯫ ꯁꯤꯗ ꯑꯩꯅ ꯈꯟꯕꯗ ꯁꯤꯒꯤ ꯑꯩꯈꯣꯏꯒꯤ ꯇꯥꯏꯇꯜ ꯂꯩꯔꯤꯁꯦ, ꯁꯤꯗ ꯑꯦꯟꯇꯔ ꯑꯃꯈꯛꯇꯪ ꯄꯤꯕ ꯌꯥꯕ꯭ꯔꯥ ꯌꯦꯡꯉꯣ, ꯒꯦꯞꯁꯦ ꯈꯤꯇꯪ ꯐꯖꯅꯕ꯫ ꯑꯗꯨꯗꯤ ꯑꯗꯨꯝ ꯃꯊꯛꯇ ꯀꯥꯈ꯭ꯔꯦꯀꯣ, ꯑꯟꯗꯨ ꯇꯧꯊꯣꯛꯁꯤ꯫ ꯁꯤꯒꯤ ꯁꯦꯝꯗꯣꯛ ꯁꯦꯝꯖꯤꯟ ꯃꯌꯥꯝꯁꯦ ꯏꯁꯥ ꯏꯁꯥꯅ ꯂꯣꯏꯅꯃꯛ ꯁꯦꯝꯕ ꯌꯥꯅꯤꯀꯣ꯫ ꯁꯤꯗ ꯂꯩꯔꯤꯕ ꯀꯩꯅꯣꯁꯤꯗ ꯈꯤꯇꯪ ꯆꯤꯡꯊꯕ ꯌꯥꯅꯤ, ꯈꯤꯇꯪ ꯊꯥꯡꯊꯒꯦ ꯍꯥꯏꯅꯀꯣ, ꯍꯥꯏꯗꯤ ꯑꯩꯈꯣꯏ ꯇꯥꯏꯇꯜꯁꯤꯗꯩ ꯈꯤꯇꯪ ꯂꯥꯞꯊꯣꯛꯍꯟꯒꯦꯒ ꯍꯥꯏꯕꯀꯣ꯫ ꯁꯣꯝꯗꯒꯤ ꯁꯨꯃꯥꯏꯅ ꯄꯤꯛꯁꯤꯜꯍꯜꯂꯛꯄ ꯌꯥꯒꯅꯤ ꯀꯣ, ꯁꯤ ꯅꯠꯇ꯭ꯔꯥ? ꯍꯥꯏꯗꯤ ꯑꯩꯒꯤ ꯃꯥꯎꯁ ꯄꯣꯏꯟꯇꯔꯁꯤꯅ ꯑꯩꯈꯣꯏꯅ ꯋꯥꯔꯗꯇꯗꯩꯗꯤ ꯑꯩꯈꯣꯏꯒꯤ ꯑꯦꯛꯁꯦꯜꯗ ꯇꯧꯕꯗꯧꯅ ꯑꯩꯒꯤ ꯃꯥꯎꯁ ꯄꯣꯏꯟꯇꯔꯁꯤꯅ ꯄꯨꯁꯤꯜꯂꯀꯥꯟꯗ ꯗꯕꯜ ꯀꯣ, ꯑꯩꯈꯣꯏꯒꯤ ꯇꯦꯕꯜ ꯑꯃꯗ, ꯁꯦꯜ ꯑꯃꯗ ꯄꯨꯁꯤꯜꯂꯀꯥꯟꯗ ꯗꯕꯜ ꯑꯦꯔꯣ ꯂꯥꯛꯄꯁꯦ, ꯁꯤꯗ ꯀ꯭ꯂꯤꯛ ꯇꯧꯔꯒ ꯅꯪꯒꯤ ꯁꯦꯜꯁꯦ ꯆꯦꯟꯖ ꯇꯧꯕ ꯌꯥꯅꯤ꯫ ꯌꯥꯏꯀꯣ? ꯑꯗꯣ ꯁꯤꯗ ꯑꯩꯅ ꯂꯝꯖꯤꯡ ꯃꯌꯥꯏ ꯑꯦꯀꯥꯗꯃꯤ ꯃꯈꯥꯗ ꯁꯤ ꯒꯦꯞꯁꯦ ꯈꯔ ꯐꯖꯅ ꯄꯤꯔꯦꯀꯣ꯫ ꯁꯤꯗꯁꯨ ꯒꯦꯞ ꯄꯤꯁꯤ, ꯅꯠꯇ꯭ꯔꯥ? ꯁ꯭ꯋꯥꯏꯐꯥꯎ ꯄꯤꯁꯤ, ꯈꯤꯇꯪ ꯐꯖꯅꯕ꯫ ꯈꯔꯐꯥꯎ ꯊꯥꯡꯗꯕ ꯌꯥꯕ ꯃꯥꯜꯂꯦꯀꯣ, ꯑꯁꯣꯝꯒꯤ ꯌꯦꯡꯉꯒ ꯁ꯭ꯋꯥꯏꯐꯥꯎ ꯊꯥꯡꯗꯔꯁꯤ꯫ ꯑꯗꯣ ꯅꯦꯛꯁꯀꯤ ꯁꯤꯗꯁꯨ ꯀ꯭ꯂꯤꯛ ꯇꯧꯕꯤꯔꯣ, ꯑꯗꯨꯒ ꯁꯤꯁꯦ ꯈꯤꯇꯪ ꯊꯥꯡꯗꯁꯤ, ꯁ꯭ꯋꯥꯏꯐꯥꯎ ꯊꯥꯡꯗꯁꯤ ꯀꯣ꯫ ꯅꯦꯛꯁꯀꯤ ꯁꯤꯗꯁꯨ ꯍꯥꯟꯅ ꯀ꯭ꯂꯤꯛ ꯇꯧꯕꯤꯔꯣ, ꯑꯗꯨꯒꯤ ꯃꯇꯨꯡꯗ ꯈꯤꯇꯪꯈꯛ ꯊꯥꯡꯗꯁꯤ꯫ ꯁꯤꯗꯤ ꯍꯥꯟꯅ ꯑꯣꯜꯔꯦꯗꯤ ꯒꯦꯞꯁꯨ ꯂꯩꯔꯝꯃꯦꯀꯣ꯫ ꯅꯦꯛꯁ ꯀ꯭ꯂꯤꯛ ꯇꯧꯕꯤꯔꯣ, ꯈꯤꯇꯪꯈꯛ ꯊꯥꯡꯗꯁꯤ ꯀꯣ꯫ ꯑꯗꯩꯗꯤ ꯅꯦꯛꯁ꯫ ꯁꯤ ꯃꯌꯥꯝꯁꯦ ꯑꯩꯈꯣꯏꯅ ꯁꯦꯝꯗ꯭ꯔꯤꯉꯩꯗ ꯑꯩꯒꯤ ꯃꯥꯁꯇꯔ ꯐꯥꯏꯜ ꯍꯥꯏꯇꯥꯔꯦ, ꯐꯥꯔꯁꯀꯤ ꯑꯍꯥꯟꯕꯒꯤ ꯐꯥꯏꯜꯁꯦ ꯁꯤꯗ ꯂꯣꯏꯅ ꯁꯦꯝꯗꯣꯛꯑꯒ ꯐꯤꯛꯁ ꯇꯧꯁꯤꯜꯂꯒ ꯊꯝꯃꯒꯗꯤ ꯁꯤ ꯑꯩꯈꯣꯏꯅ ꯍꯥꯏꯗꯤ ꯕꯥꯔ ꯕꯥꯔ ꯍꯟꯖꯤꯟ ꯍꯟꯖꯤꯟ ꯁꯦꯝꯗ꯭ꯔꯁꯨ ꯌꯥꯒꯅꯤꯀꯣ꯫ ꯑꯣꯀꯦ, ꯁꯦꯞ ꯇꯧꯔꯒꯦ ꯃꯌꯥꯝ, ꯁꯦꯞ ꯇꯧꯁꯤꯜꯂꯦꯀꯣ꯫ ꯑꯗꯨꯒ F5 ꯅꯝꯃꯛꯀꯦ ꯀꯤꯕꯣꯔꯗꯇꯒꯤꯀꯣ꯫ ꯍꯟꯗꯛꯇꯤ ꯑꯩ ꯁꯤꯗ ꯁ꯭ꯂꯥꯏꯗꯇ ꯆꯪꯉꯒ ꯁꯤꯗ ꯀ꯭ꯂꯤꯛ ꯇꯧꯔꯔꯣꯏꯒꯦꯕ ꯀꯣ꯫ ꯀꯤꯕꯣꯔꯗꯇꯒꯤ F5 ꯅꯝꯃꯒꯦ, ꯑꯗꯨꯒ ꯔꯟ ꯇꯧꯔ ꯌꯦꯡꯁꯤꯀꯣ꯫ ꯐꯥꯔꯁꯇ ꯑꯩ ꯁꯦꯞ ꯇꯧꯁꯤꯟꯁꯤ, ꯑꯗꯨꯒꯤ ꯃꯇꯨꯡꯗ ꯑꯩꯒꯤ F5 ꯅꯝꯁꯤ꯫ F5 ꯅꯝꯃꯀꯥꯟꯗ ꯊꯣꯔꯛꯑꯦ ꯅꯠꯇ꯭ꯔꯥ? ꯂꯝꯖꯤꯡ ꯃꯩꯔꯥ academy, daily YouTube live classes, ꯉꯁꯥꯏ ꯑꯩꯈꯣꯏꯅ ꯁꯦꯝꯈꯤꯕꯗꯨꯅꯤ, computer class 666, course on computer concept, class timing 7 to 8 AM꯫ ꯅꯨꯡꯇꯤꯒꯤ ꯑꯩꯈꯣꯏ ꯇꯧꯏꯀꯣ ꯑꯗꯨꯝ꯫ ꯅꯨꯡꯇꯤꯒꯤ ꯇꯧꯒꯅꯤ, ꯃꯔꯛꯇ ꯕꯥꯏ ꯆꯥꯟꯁ ꯑꯩ ꯀꯩꯒꯨꯝꯕ ꯊꯕꯛ ꯆꯠꯇꯨꯕ ꯂꯩꯔꯒꯗꯤ ꯑꯣꯐ ꯑꯣꯏꯒꯅꯤ꯫ ꯑꯣꯐ ꯑꯣꯏꯒꯗꯕꯁꯦ ꯑꯩ ꯀꯩꯅꯣꯗ ꯑꯩꯈꯣꯏꯒꯤ ꯁꯦ ꯋꯥꯆꯦꯞꯇ ꯅꯠꯇ꯭ꯔꯒ ꯇꯦꯂꯤꯒ꯭ꯔꯥꯝ ꯒ꯭ꯔꯨꯞꯇꯀꯣ, ꯃꯦꯟ ꯑꯣꯏꯅ ꯇꯦꯂꯤꯒ꯭ꯔꯥꯝ ꯒ꯭ꯔꯨꯞꯇ ꯉꯁꯤꯗꯤ ꯑꯣꯐ ꯑꯣꯏꯒꯅꯤ ꯍꯥꯏꯁꯦ ꯑꯗꯨꯝ ꯃꯌꯥꯝꯗ ꯏꯟꯐꯣꯔꯃꯦꯁꯟ ꯀꯩꯅꯣ ꯇꯧꯔꯛꯀꯅꯤ, ꯄꯤꯔꯛꯀꯅꯤꯀꯣ꯫ ꯁ꯭ꯇꯣꯛ ꯃꯥꯔꯀꯦꯠ ꯀ꯭ꯂꯥꯁꯦꯁ ꯂꯩ, ꯕꯦꯁꯤꯛ ꯇꯨ ꯑꯦꯗꯚꯥꯟꯁꯅꯤ꯫ ꯀꯅꯥꯒꯨꯝꯕ ꯖꯣꯏꯟ ꯇꯧꯅꯤꯡꯕꯁꯤꯡ 8:30ꯗ ꯑꯗꯨꯝ ꯖꯣꯏꯟ ꯇꯧꯕꯤꯔꯣ ꯀꯣ, ꯗꯦꯂꯤ ꯀ꯭ꯂꯥꯁꯅꯦ ꯀꯣ꯫ ꯑꯗꯨꯒꯤ ꯃꯇꯨꯡꯗ ꯑꯩꯈꯣꯏꯒꯤ practical, live trade with practical ꯀꯣ, ꯀꯔꯤꯅꯣ ꯁ꯭ꯇꯣꯛ ꯃꯥꯔꯀꯦꯠꯀꯤ, ꯁꯤꯁꯨ ꯄꯤꯔꯝꯗ꯭ꯔꯦꯀꯣ꯫ ꯁꯤꯃꯁꯨ ꯍꯥꯞꯆꯤꯜꯂꯝꯁꯤ꯫ ꯍꯥꯏꯗꯤ ꯁꯦꯝꯃꯒꯗꯤ ꯈꯔ ꯐꯖꯅ ꯃꯑꯣꯡ ꯇꯥꯅ ꯁꯦꯝꯃꯝꯃꯁꯤ꯫ ꯁꯤꯗ ꯂꯥꯛꯀꯦ, ꯁ꯭ꯇꯣꯛ ꯃꯥꯔꯀꯦꯠ ꯀꯣ꯫ ꯁꯦꯚ꯫ ꯀꯟꯇ꯭ꯔꯣꯜ 5, ꯀꯟꯇ꯭ꯔꯣꯜ 5 ꯅꯠꯇꯦ, F5 ꯍꯥꯏꯕꯀꯣ, F5 ꯅꯝꯕꯅꯤ꯫ ꯑꯩꯒꯤ ꯁ꯭ꯂꯥꯏꯗꯁꯦ ꯂꯣꯏꯁꯤꯟꯒꯦ ꯍꯥꯏꯔ ꯀꯥꯟꯗꯅ ꯑꯩꯒꯤ ꯀꯤꯕꯣꯔꯗꯇ ꯏꯁꯀꯦꯞ 5 ꯑꯃ ꯌꯥꯎꯕꯅꯤꯀꯣ, ꯏꯁꯀꯦꯞꯇꯣ ꯅꯝꯕꯤꯌꯣ, ꯑꯗꯨꯒꯤ ꯑꯦꯛꯖꯤꯠ ꯇꯧꯒꯅꯤ ꯀꯣ꯫ ꯂꯝꯖꯤꯡ ꯃꯩꯔꯥ ꯑꯦꯀꯥꯗꯃꯤ ꯁꯤꯐꯥꯎ ꯂꯩꯔꯦ꯫ ꯀꯝꯄ꯭ꯌꯨꯇꯔ ꯀ꯭ꯂꯥꯁꯁꯤꯗ ꯑꯩꯈꯣꯏ ꯇ꯭ꯔꯤꯄꯜ ꯁꯤꯒꯤ ꯀꯣꯔꯁꯁꯦ ꯄꯤ ꯍꯥꯏꯔꯦꯀꯣ꯫ Okay, daily YouTube live class stock ꯃꯥꯔꯀꯦꯠꯁꯤ ꯌꯥꯒꯔꯦ꯫ ꯑꯩꯈꯣꯏ ꯁꯦꯝꯗꯣꯛꯈꯩꯗꯣ ꯁꯤꯗꯅꯤ, stock market live trade with practical ꯀꯣ꯫ ꯂꯥꯏꯚ ꯇ꯭ꯔꯦꯗꯁꯦ ꯑꯩꯈꯣꯏ ꯁ꯭ꯀ꯭ꯔꯤꯟ ꯁꯤꯌꯔ ꯇꯧꯔꯀꯥꯟꯗ ꯃꯌꯥꯝ ꯑꯗꯨꯝ ꯇꯧꯏꯀꯣ, ꯅꯨꯡꯇꯤꯒꯤ ꯇꯧꯏ, ꯁ꯭ꯀ꯭ꯔꯤꯟ ꯁꯤꯌꯔ ꯇꯧꯔꯒ, ꯑꯗꯨꯒ ꯑꯩꯈꯣꯏꯒꯤ ꯁꯤꯗ ꯂꯩꯔꯤꯕ ꯑꯇꯩ ꯑꯣꯖꯥ ꯃꯌꯥꯝ ꯑꯃꯁꯨ ꯌꯥꯎꯃꯤꯟꯅꯔꯒ ꯄꯨꯟꯅ ꯇ꯭ꯔꯦꯗ ꯇꯧꯃꯤꯟꯅꯩ꯫ ꯄꯩꯁꯥ ꯈ꯭ꯋꯥꯏ ꯇꯥꯟꯕ ꯃꯤꯁꯨ ꯌꯥꯎꯔꯤ ꯑꯩꯈꯣꯏ ꯒ꯭ꯔꯨꯞꯇꯀꯣ, ꯑꯗꯨꯒ ꯄꯩꯁꯥ ꯑꯝꯇ ꯇꯥꯟꯗꯕ ꯃꯤꯁꯨ ꯌꯥꯎꯔꯤ꯫ ꯑꯩ ꯏꯁꯥꯃꯛꯁꯨ ꯍꯧꯖꯤꯛ ꯇ꯭ꯔꯦꯗ ꯇꯧꯗꯦ꯫ ꯑꯩ ꯑꯩꯈꯣꯏꯒꯤ ꯑꯇꯣꯞꯄ, ꯍꯥꯏꯗꯤ ꯀꯣꯛꯁꯦ ꯑꯇꯣꯞꯄ ꯀꯩꯅꯣ ꯑꯃꯗ ꯊꯥꯗꯔꯨꯕꯒꯤ ꯍꯧꯖꯤꯛꯁꯦ ꯇ꯭ꯔꯦꯗ ꯇꯧꯕꯗ ꯄꯩꯁꯥ ꯃꯥꯡꯒꯅꯤ ꯍꯥꯏꯅ ꯑꯩ ꯃꯌꯥꯝꯗ ꯑꯣꯏꯅ ꯒꯥꯏꯗ ꯇꯧꯔꯒ, ꯑꯗꯩ ꯀ꯭ꯂꯥꯁ ꯇꯧꯔꯀꯥꯟꯗ ꯑꯗꯨꯃꯥꯏꯅ ꯂꯩꯔꯤꯀꯣ, ꯃꯇꯝ ꯈꯔ ꯂꯩꯈꯤꯅꯤ, ꯊꯥ ꯈꯔ ꯀꯣ꯫ ꯅꯦꯛꯁꯇ ꯀ꯭ꯂꯥꯁ 7ꯒꯤ ꯃꯦꯊꯁ 3 ꯇꯨ 3:45 PM ꯀꯣ꯫ ꯁꯤꯁꯦ ꯑꯩ ꯇꯦꯁ ꯃꯌꯥꯝ ꯍꯟꯖꯤꯟ ꯇꯧꯔꯦ꯫ ꯍꯥꯏꯗꯤ ꯑꯩꯗꯤ ꯐꯥꯔꯁ ꯑꯩꯅ ꯏꯍꯥꯟ ꯍꯥꯟꯅ ꯊꯥꯗꯣꯛꯑ ꯌꯦꯡꯉꯀꯥꯟꯗ ꯈꯤꯇꯪ ꯐꯖꯕ ꯋꯥꯠꯂꯦ ꯍꯥꯏꯅ ꯑꯩꯈꯣꯏꯒꯤ ꯁꯤ ꯌꯥꯅꯅꯕ ꯑꯩ ꯁꯦꯝꯃꯦꯕ, ꯃꯤꯟꯁ ꯀꯣ꯫ ꯉꯁꯤ ꯍꯌꯦꯡꯗꯩꯗꯤ ꯁꯣꯏꯗꯅ ꯌꯥꯔꯅꯤ ꯍꯥꯏꯅ ꯈꯜꯂꯦ ꯀꯣ꯫ ꯗꯦꯂꯤ ꯌꯨꯇꯨꯕ ꯂꯥꯏꯚ ꯀ꯭ꯂꯥꯁꯦꯁ, ꯁꯤꯁꯨ ꯀ꯭ꯂꯥꯁ 8ꯀꯤꯅꯤ, 4 ꯇꯨ 4:45 ꯀꯣ꯫ ꯁꯤꯅꯤ꯫ ꯁꯟꯗꯦ ꯁ꯭ꯄꯦꯁꯦꯜ ꯌꯨꯇꯨꯕ ꯂꯥꯏꯚ ꯀ꯭ꯂꯥꯁꯁꯤꯗ ꯂꯩꯔꯤꯁꯦ online abacus class 4 PM to 5 PM ꯍꯥꯏꯔꯤꯁꯦ ꯑꯩ ꯑꯉꯥꯡꯁꯤꯡ ꯌꯥꯎꯍꯟꯅꯤꯡꯉꯤ꯫ ꯑꯉꯥꯡꯁꯤꯡ ꯌꯥꯎꯍꯟꯅꯤꯡꯕꯁꯦ ꯌꯥꯝ ꯁꯦꯡꯅ ꯑꯩꯒꯤꯁꯦ ꯁ꯭ꯂꯥꯏꯗ ꯁꯣꯁꯨ ꯁꯦꯝꯕꯅꯤ, ꯑꯗꯨꯒ ꯍꯥꯏꯗꯤ ꯑꯩꯅ ꯄ꯭ꯂꯥꯟ ꯇꯧꯕꯁꯤꯡꯗꯨꯅꯤ ꯂꯣꯏꯅꯀꯣ꯫ ꯑꯕꯥꯀꯁ ꯀ꯭ꯂꯥꯁꯁꯦ ꯑꯩ ꯑꯩꯈꯣꯏꯒꯤ ꯈꯤꯇꯪ ꯑꯩꯈꯣꯏꯒꯤ ꯁꯤꯡꯖꯃꯩ 360ꯒꯨꯝꯕ, ꯑꯩꯈꯣꯏꯒꯤ ꯃꯅꯤꯄꯨꯔ ꯀꯩꯅꯣꯒꯨꯝꯕꯁꯦ ꯑꯩꯈꯣꯏ, ꯍꯥꯏꯗꯤ ꯈꯔ ꯐꯦꯁꯕꯨꯛ ꯄꯦꯖ ꯀꯣ, ꯐꯦꯁꯕꯨꯛ ꯄꯦꯖ ꯑꯃꯗ ꯍꯥꯟꯅ ꯑꯦꯗꯚꯔꯇꯤꯁꯃꯦꯟ ꯄꯤꯔꯒ ꯁ꯭ꯇꯥꯔꯠ ꯇꯧꯒꯦ ꯇꯧꯕꯅꯤꯀꯣ ꯃꯌꯥꯝ꯫ Financial education for class 9 and 10 ꯀꯣ, class timing 1 to 3 PM, Sunday specialꯅꯤꯀꯣ꯫ ꯁꯨꯃꯥꯏꯅ click to exit presentation, escape ꯀꯣ꯫ ꯑꯗꯣ ꯃꯌꯥꯝ, ꯑꯩꯈꯣꯏ ꯍꯧꯖꯤꯛ ꯑꯩꯈꯣꯏ ꯄꯨꯟꯅ ꯌꯥꯝꯅ ꯆꯝꯕ ꯑꯩꯈꯣꯏꯒꯤ ꯁ꯭ꯂꯥꯏꯠ ꯁꯣ ꯑꯃꯗꯤ ꯁꯦꯝꯃꯦ ꯅꯠꯇ꯭ꯔꯥ? ꯄ꯭ꯔꯖꯦꯟꯇꯦꯁꯟ ꯍꯥꯏꯔꯤꯕꯁꯤꯒꯤ ꯄ꯭ꯔꯖꯦꯟꯇꯦꯁꯟꯁꯦ ꯑꯦꯛꯖꯥꯝꯄꯜ ꯑꯣꯏꯅ ꯂꯝꯖꯤꯡ ꯃꯩꯔꯥ ꯑꯦꯀꯥꯗꯃꯤꯒꯤ ꯃꯇꯥꯡꯗ ꯀꯅꯥꯒꯨꯝꯕꯅ, ꯍꯥꯏꯗꯤ, ꯑꯇꯣꯞꯄ ꯑꯣꯐꯤꯁ ꯑꯃꯗ ꯆꯠꯂꯒ ꯑꯩꯈꯣꯏ ꯀ꯭ꯂꯥꯁꯁꯤꯡꯁꯤꯒꯤ ꯀꯩꯅꯣꯁꯦ ꯄꯤꯕꯤꯌꯨ ꯈꯣꯠꯄꯤꯌꯨ ꯍꯥꯏꯔꯀꯥꯟꯗ ꯁꯤ ꯁꯨꯝ ꯁꯣ ꯇꯧꯕ ꯌꯥꯕꯒꯤ ꯃꯑꯣꯡꯅꯤ꯫ ꯁꯤ ꯆꯥꯎꯔꯥꯛꯄ ꯑꯃ ꯁꯦꯝꯕꯅꯤꯀꯣ꯫ ꯄ꯭ꯔꯖꯦꯟꯇꯦꯁꯟ ꯁꯦꯝꯕ ꯍꯥꯏꯁꯦ ꯁꯤꯁꯤꯅꯤ, ꯁ꯭ꯂꯥꯏꯠ ꯁꯣ ꯄ꯭ꯔꯖꯦꯟꯇꯦꯁꯟ ꯆꯞ ꯃꯥꯟꯅꯩꯀꯣ꯫ ꯑꯗꯣ ꯑꯩꯈꯣꯏꯅ ꯀ꯭ꯂꯥꯁ ꯇꯧꯕ ꯃꯇꯝꯗꯁꯨꯀꯣ, ꯁꯥꯔ, ꯃ꯭ꯌꯨꯖꯤꯛ ꯍꯥꯞꯆꯤꯟꯕ ꯌꯥꯕ꯭ꯔꯥ ꯁ꯭ꯂꯥꯏꯠ ꯁꯣ ꯇꯧꯕꯗ? ꯃ꯭ꯌꯨꯖꯤꯛ ꯍꯥꯞꯆꯤꯟꯕ ꯌꯥꯒꯅꯤꯀꯣ, ꯃ꯭ꯌꯨꯖꯤꯛ ꯍꯥꯞꯆꯤꯟꯕꯒꯤ ꯀ꯭ꯂꯥꯁ ꯂꯥꯛꯈꯤꯅꯤꯀꯣ꯫ ꯍꯥꯏꯗꯤ ꯑꯩꯈꯣꯏꯒꯤ ꯁꯤꯂꯦꯕꯁꯇ ꯌꯥꯎꯔꯤꯕ ꯀꯣ꯫ ꯑꯒꯁꯅ ꯍꯥꯏꯕꯁꯤꯁꯨ ꯃꯌꯥꯝ ꯂꯥꯏꯛ ꯇꯧꯕꯤꯌꯨ꯫ ꯑꯗꯨꯕꯨ ꯃꯌꯥꯝꯗ ꯑꯩꯅ ꯔꯤꯀ꯭ꯋꯦꯁ ꯑꯃꯒ ꯂꯩꯖꯩ, ꯑꯩꯈꯣꯏꯒꯤ ꯕꯦꯜ ꯑꯥꯏꯀꯟꯗꯣ, ꯕꯦꯜ ꯑꯥꯏꯀꯟꯁꯦ ꯌꯥꯝꯅ ꯀ꯭ꯂꯤꯛ ꯇꯧꯕꯒꯤ ꯆꯥꯡꯁꯦ ꯌꯥꯝ ꯋꯥꯠꯂꯤꯀꯣ꯫ Good morning, Johnson. Good morning, ꯕꯨꯡꯉꯣꯆꯥ꯫ ꯕꯨꯡꯉꯣꯆꯥ, ꯉꯁꯥꯏꯒꯤ ꯅꯪꯅ ꯍꯪꯉꯤꯕ ꯀꯩꯅꯣꯁꯦ, ꯃ꯭ꯌꯨꯖꯤꯛ ꯍꯥꯞꯆꯤꯟꯕꯁꯦ ꯑꯩꯈꯣꯏꯒꯤ ꯁꯤꯂꯦꯕꯁꯇꯁꯨ ꯌꯥꯎꯏ ꯀꯣ, ꯃ꯭ꯌꯨꯖꯤꯛ ꯍꯥꯞꯆꯤꯜꯂꯛꯈꯤꯅꯤꯀꯣ꯫ ꯁꯤꯗ ꯑꯩꯈꯣꯏ ꯁꯤꯂꯦꯕꯁꯇ ꯌꯦꯡꯃꯤꯟꯅꯁꯤ꯫ ꯄ꯭ꯔꯖꯦꯟꯇꯦꯁꯟꯁꯤꯗ ꯑꯩꯈꯣꯏ ꯂꯥꯛꯏꯁꯦ ꯉꯁꯤꯗꯤ ꯑꯩꯈꯣꯏ ꯁꯤꯒꯤ ꯑꯍꯥꯟꯕꯒꯤ ꯄ꯭ꯔꯖꯦꯟꯇꯦꯁꯟꯁꯤꯅꯤ ꯀꯣ, ꯑꯍꯥꯟꯕꯒꯤ ꯀ꯭ꯂꯥꯁꯁꯤꯅꯤ ꯀꯣ꯫ ꯃꯊꯪꯗ ꯏꯟꯁꯔꯠ ꯇꯦꯕꯜ ꯂꯩꯔꯦ, ꯏꯟꯁꯔꯠ ꯀ꯭ꯂꯤꯞ ꯑꯥꯔꯠ ꯂꯩꯔꯦ, ꯏꯟꯁꯔꯠ ꯑꯣꯕꯖꯦꯛ ꯂꯩꯔꯦ, ꯔꯤꯁꯥꯏꯖꯤꯡ ꯑꯦꯟ ꯑꯣꯕꯖꯦꯛ ꯂꯩꯔꯅꯤ, create and using master slide ꯀꯣ꯫ 4ꯗ ꯂꯩꯔꯤꯁꯤꯅ choosing a setup of presentation, running slide show ꯀꯣ, ꯇ꯭ꯔꯥꯟꯖꯤꯁꯟ ꯁ꯭ꯂꯥꯏꯗ ꯀꯣ, ꯑꯣꯇꯣꯃꯦꯇꯦꯗ ꯁ꯭ꯂꯥꯏꯗ ꯁꯣ ꯀꯣ, ꯑꯣꯇꯣꯃꯦꯇꯤꯛ ꯇꯧꯍꯟꯕꯒꯤ ꯀꯣ, ꯄ꯭ꯔꯣꯚꯥꯏꯗꯤꯡ ꯀꯩꯅꯣꯁꯦ, ꯁ꯭ꯂꯥꯏꯗ ꯄ꯭ꯔꯤꯟꯇꯤꯡꯁꯦ ꯂꯩꯔꯦ꯫ ꯁꯤꯒꯤ ꯃꯔꯛꯁꯤꯗ ꯑꯦꯗꯤꯡ ꯂꯩꯔꯦꯀꯣ, adding movie and sound. Okay, ꯁꯤꯗ ꯂꯩꯀꯣ, ꯁꯤ ꯍꯥꯞꯆꯤꯟꯕ ꯌꯥꯒꯅꯤꯀꯣ ꯑꯩꯈꯣꯏ꯫ ꯑꯗꯨꯒ adding header, footer and note ꯁꯤꯁꯨ ꯍꯥꯞꯄ ꯌꯥꯒꯅꯤ꯫ ꯑꯗꯨꯒ ꯄ꯭ꯔꯤꯟꯇꯤꯡ ꯁ꯭ꯂꯥꯏꯗ ꯑꯦꯟ ꯁꯥꯎꯟ ꯀꯣ꯫ ꯍꯥꯏꯔꯤꯕ ꯃꯌꯥꯝꯁꯦ ꯑꯩꯈꯣꯏ ꯁꯤꯒꯤ ꯄ꯭ꯔꯖꯦꯟꯇꯦꯁꯟꯒꯤ ꯀ꯭ꯂꯥꯁꯁꯤꯗ ꯂꯣꯏꯅꯃꯛ ꯀꯚꯔ ꯇꯧꯒꯅꯤꯀꯣ꯫ ꯑꯗꯣ ꯀ꯭ꯂꯥꯁꯁꯦ ꯃꯌꯥꯝ ꯔꯤꯒꯨꯂꯔ ꯑꯣꯏꯅ ꯌꯥꯎꯕꯤꯌꯨ꯫ ꯑꯩꯈꯣꯏꯒꯤ ꯐ꯭ꯔꯦꯟꯁꯤꯡꯗꯁꯨ ꯁꯖꯦꯁ ꯇꯧꯕꯤꯌꯣ꯫ ꯑꯗꯣ ꯉꯁꯤꯁꯦ ꯀꯃꯥꯏꯅ ꯇꯧꯒꯦ? ꯅꯦꯠ ꯀꯩꯀꯥꯁꯦ, ꯏꯟꯇꯔꯅꯦꯠꯁꯦ, ꯀꯩꯅꯣꯁꯦ, ꯑꯩꯈꯣꯏꯒꯤ ꯁꯥꯎꯟ ꯁꯦꯡꯅ ꯂꯥꯛꯄ ꯂꯥꯛꯇꯕ, ꯏꯃꯦꯖ ꯂꯥꯛꯄ ꯂꯥꯛꯇꯕ, ꯀꯃꯥꯏꯅ ꯇꯧꯒꯦ ꯃꯌꯥꯝ ꯀꯃꯦꯟ ꯑꯃ ꯇꯧꯕꯤꯔꯛꯎꯅꯦ꯫ ꯉꯁꯤꯗꯤ ꯚ꯭ꯌꯨ ꯃꯁꯤꯡꯁꯨ ꯌꯥꯝ ꯍꯟꯊꯩꯀꯣ ꯃꯌꯥꯝ꯫ ꯑꯩꯅ ꯈꯟꯕꯗ ꯄꯥꯋꯔꯄꯣꯏꯟꯠ ꯄ꯭ꯔꯖꯦꯟꯇꯦꯁꯟꯁꯦ ꯃꯌꯥꯝꯅ ꯏꯄꯥꯝ ꯄꯥꯝꯗꯕ꯭ꯔꯥ ꯀꯩꯅꯣꯝ ꯇꯧꯕ ꯃꯥꯜꯂꯦ꯫ ꯑꯗꯣ ꯀꯩꯁꯨ ꯀꯥꯏꯗꯦ, ꯑꯩꯈꯣꯏ ꯑꯄꯥꯝꯕ ꯍꯥꯏꯗꯤ ꯏꯟꯇꯔꯦꯁ ꯑꯣꯏꯕ ꯃꯌꯥꯝ ꯑꯃꯁꯨ ꯌꯥꯎꯔꯤꯀꯣ꯫ ꯏꯃꯦꯖ ꯔꯤꯇ꯭ꯔꯦꯁ꯫ ꯑꯣꯀꯦ꯫ ꯑꯗꯣ ꯀꯣꯏꯁꯟꯁꯦ ꯀꯔꯤ ꯀꯔꯤ ꯀꯣꯏꯁꯟ ꯂꯩꯅꯔꯤꯕ? ꯉꯁꯤꯒꯤꯗꯤ ꯁ꯭ꯋꯥꯏꯗ ꯂꯣꯏꯁꯤꯜꯂꯁꯤꯔꯥ? ꯍꯥꯏꯗꯤ ꯍꯌꯦꯡ ꯑꯃꯨꯛ ꯃꯈꯥ ꯇꯥꯅ ꯑꯃꯨꯛ ꯇꯧꯁꯤ ꯀꯣ꯫ ꯑꯩꯈꯣꯏ ꯀ꯭ꯂꯥꯁ ꯇꯥꯏꯃꯤꯡꯁꯦ ꯍꯧꯖꯤꯛ ꯐꯥꯎꯗ ꯐꯅꯌꯥꯝ ꯁꯥꯡꯉꯝꯃꯅꯤ, 38 ꯃꯤꯅꯠꯁ, 40 ꯌꯧꯗꯣꯔꯦꯕꯀꯣ꯫ ꯕꯨꯡꯉꯣꯆꯥ, ꯅꯪꯅ ꯊꯥꯔꯛꯏꯁꯦ ꯀꯩꯅꯣ? ꯎꯕ ꯐꯪꯗ꯭ꯔꯦ꯫ ꯑꯩꯈꯣꯏ ꯀꯩꯅꯣꯁꯦ, ꯀꯣꯏꯁꯟ ꯑꯟꯁꯔꯁꯦ ꯀꯃꯦꯟꯗ ꯇꯧꯕꯁꯦ ꯅꯨꯡꯉꯥꯏꯇ꯭ꯔꯁꯨ ꯃꯌꯥꯝ, ꯍꯥꯏꯗꯤ ꯃꯔꯛꯇꯅꯦ ꯑꯩꯈꯣꯏ ꯒꯨꯒꯜ ꯃꯤꯠꯇ ꯀ꯭ꯂꯥꯁ ꯄꯨꯟꯅ ꯇꯧꯃꯤꯟꯅꯁꯤ ꯍꯥꯏꯔꯒꯁꯨ ꯑꯩ ꯑꯗꯨꯝ ꯁꯤꯟꯖꯔꯛꯀꯦ ꯀꯣ꯫ Thank you, ꯂꯣꯀꯦꯟ꯫ ꯂꯣꯏꯅ ꯌꯥꯏ ꯍꯥꯏꯕꯤꯔꯛꯄꯒꯤ꯫ ꯑꯗꯣ ꯉꯁꯤꯗꯤ ꯁ꯭ꯋꯥꯏꯗ ꯂꯣꯏꯁꯤꯜꯂꯁꯦ꯫ ꯑꯗꯨꯒ ꯍꯌꯦꯡꯁꯨ ꯑꯩꯈꯣꯏ ꯄ꯭ꯔꯖꯦꯟꯇꯦꯁꯟ ꯐꯖꯕ ꯑꯃ ꯁꯦꯝꯃꯤꯟꯅꯁꯤ꯫ ꯑꯗꯩꯗꯤ ꯑꯩꯈꯣꯏꯅ ꯁꯤꯗ ꯀꯃꯥꯏꯅ ꯑꯩꯒꯤ ꯄ꯭ꯔꯖꯦꯟꯇꯦꯁꯟꯁꯤ ꯍꯧꯖꯤꯛ ꯑꯩꯈꯣꯏ ꯍꯥꯞꯆꯤꯟꯕꯗꯤ ꯂꯣꯏꯅ ꯇꯝꯃꯦ, ꯃꯨꯊꯠꯄꯁꯨ ꯑꯗꯨꯝ ꯌꯥꯏꯀꯣ꯫ ꯑꯩꯒꯤ ꯃꯔꯛꯁꯤꯗ ꯑꯩꯅ ꯁꯄꯣꯁ ꯗꯨꯄ꯭ꯂꯤꯀꯦꯠ ꯑꯃ ꯍꯥꯞꯆꯤꯜꯂꯦ ꯈꯜꯂꯁꯤ꯫ ꯁ꯭ꯂꯥꯏꯗꯇ ꯆꯪꯉꯦ ꯅꯠꯇ꯭ꯔꯥ? ꯗꯨꯄ꯭ꯂꯤꯀꯦꯠ ꯑꯃ ꯍꯥꯞꯆꯤꯜꯂꯦ꯫ ꯍꯥꯏꯔꯤꯕ ꯁꯤꯁꯦ ꯑꯩ ꯗꯔꯀꯥꯔ ꯑꯣꯏꯗ꯭ꯔꯦ꯫ ꯑꯁꯤ ꯗꯤꯂꯤꯠ ꯇꯧꯊꯣꯛꯀꯦ ꯍꯥꯏꯔꯗꯤ ꯁꯤ ꯁꯦꯂꯦꯛ ꯇꯧꯔꯀꯥꯟꯗ ꯁ꯭ꯂꯥꯏꯗꯇ ꯂꯥꯛꯑꯒ ꯗꯤꯂꯤꯠ ꯁ꯭ꯂꯥꯏꯗ ꯂꯩꯀꯣ ꯁꯤꯗ꯫ ꯁꯦꯂꯦꯛ ꯇꯧꯔꯤꯕ ꯁ꯭ꯂꯥꯏꯗꯇꯣ ꯃꯨꯠꯈꯤꯅꯤꯀꯣ꯫ ꯁꯤ ꯑꯃꯨꯛꯀ ꯇꯧꯁꯤ꯫ ꯗꯨꯄ꯭ꯂꯤꯀꯦꯠꯇ ꯂꯥꯛꯑꯦ ꯀꯣ, ꯗꯨꯄ꯭ꯂꯤꯀꯦꯠ ꯁ꯭ꯂꯥꯏꯗꯁꯦ ꯁꯤꯁꯤꯅꯤ ꯀꯣ꯫ Stock market basic YouTube live class. ꯀꯩꯅꯣꯗꯨꯗꯤ ꯑꯩꯈꯣꯏꯒꯤ ꯇ꯭ꯔꯤꯄꯜ ꯁꯤꯗ ꯑꯣꯏꯅ ꯑꯣꯟꯗꯩ ꯃꯨꯊꯠꯈ꯭ꯔꯕ꯫ ꯂꯩꯁꯥꯅꯤꯗ꯫ ꯑꯟꯗꯨ ꯇꯧꯔꯒꯦꯀꯣ ꯃꯌꯥꯝ꯫ Control Z꯫ ꯑꯣ, ꯁꯦꯂꯦꯛꯇꯣ ꯁꯣꯝꯗ ꯑꯣꯏꯅ ꯇꯧꯔꯝꯃꯦ꯫ ꯑꯣꯀꯦ, ꯉꯁꯥꯏ ꯑꯩꯅ ꯗꯨꯄ꯭ꯂꯤꯀꯦꯠꯇꯣ ꯃꯈꯥꯗꯒꯤ ꯂꯧꯈꯤꯕ ꯃꯥꯜꯂꯦ ꯀꯣ꯫ ꯁ꯭ꯇꯣꯛ ꯃꯥꯔꯀꯦꯠ ꯂꯥꯏꯚ ꯀ꯭ꯂꯥꯁ ꯁꯤ ꯂꯩꯔꯦ꯫ ꯁꯤꯒꯤ ꯅꯝꯕꯔ 1ꯁꯦ ꯑꯩ ꯗꯨꯄ꯭ꯂꯤꯀꯦꯠ ꯂꯧꯁꯦ ꯀꯣ, ꯗꯨꯄ꯭ꯂꯤꯀꯦꯠ ꯀꯣ, ꯁꯤꯗ ꯂꯩꯔꯦꯀꯣ ꯗꯨꯄ꯭ꯂꯤꯀꯦꯠ꯫ ꯁꯤꯒꯤ ꯗꯨꯄ꯭ꯂꯤꯀꯦꯠꯁꯦ ꯑꯩ ꯗꯤꯂꯤꯠ ꯇꯧꯒꯦ ꯍꯥꯏꯕ ꯃꯇꯝꯗ ꯁ꯭ꯂꯥꯏꯗ ꯁꯣꯗ ꯆꯪꯉꯒ ꯗꯤꯂꯤꯠ ꯇꯧꯔꯛꯄ ꯌꯥꯏ, ꯅꯠꯇ꯭ꯔꯒꯅ ꯁꯤꯗ ꯑꯩ ꯔꯥꯏꯠ ꯀ꯭ꯂꯤꯛ ꯇꯧꯔꯀꯥꯟꯗ ꯗꯨꯄ꯭ꯂꯤꯀꯦꯠꯁꯦ ꯗꯤꯂꯤꯠ ꯌꯥꯎꯕ꯭ꯔꯥ? ꯗꯤꯂꯤꯠ ꯌꯥꯎꯋꯦꯀꯣ, ꯃꯨꯊꯠꯂꯦ꯫ ꯍꯟꯗꯛꯇꯤ ꯆꯨꯝꯅ ꯃꯨꯠꯈ꯭ꯔꯦꯀꯣ꯫ ꯁꯤꯁꯨ ꯆꯦꯛ ꯇꯧꯍꯧꯗ꯭ꯔꯗꯤ ꯁꯣꯏꯗꯣꯏꯅꯤ꯫ ꯑꯩꯒꯤ 3C ꯂꯩꯔꯦ, ꯁꯤꯁꯤꯅ ꯁ꯭ꯇꯣꯛ ꯃꯥꯔꯀꯦꯠꯀꯤ ꯂꯩꯔꯦ, ꯁꯤꯁꯤꯅ ꯑꯃꯨꯛ ꯄ꯭ꯔꯦꯛꯇꯤꯀꯦꯜꯒꯤ ꯂꯩꯔꯦ, ꯁꯨꯃꯥꯏꯅ ꯂꯩꯔꯦꯀꯣ꯫ ꯑꯣꯀꯦ, ꯂꯥꯁꯇ ꯄꯦꯖ ꯑꯃꯒ ꯍꯥꯞꯈꯤꯁꯤꯀꯣ ꯃꯌꯥꯝ꯫ ꯑꯔꯣꯏꯕ ꯑꯣꯏꯅ ꯄꯦꯖ ꯑꯃꯒ ꯍꯥꯞꯈꯤꯁꯤ꯫ ꯑꯩ ꯗꯨꯄ꯭ꯂꯤꯀꯦꯠ ꯑꯃ ꯁꯦꯝꯖꯒꯦ꯫ ꯗꯨꯄ꯭ꯂꯤꯀꯦꯠ ꯑꯃ ꯁꯦꯝꯃꯦ ꯀꯣ, ꯍꯥꯏꯔꯤꯕ ꯁꯤꯁꯤꯗ꯫ ꯍꯥꯏꯗꯤ ꯐꯤꯜ ꯐ꯭ꯔꯤ ꯀꯣ, feel free to contact us ꯍꯥꯏꯔꯛꯀꯦꯕꯀꯣ꯫ Okay, ꯑꯗꯨꯒ ꯁꯦ, our WhatsApp number, WhatsApp numberꯁꯦ 8800404848 ꯀꯣ, ꯏꯍꯦ, 4848꯫ ꯌꯥꯔꯦꯀꯣ ꯃꯌꯥꯝ? ꯑꯗꯨꯒ ꯑꯩꯈꯣꯏꯒꯤ ꯇꯦꯂꯤꯒ꯭ꯔꯥꯝꯒꯤ ꯂꯤꯡꯛ ꯀꯣ, ꯇꯦꯂꯤꯒ꯭ꯔꯥꯝ ꯂꯤꯡꯛꯁꯤꯃꯗꯤ ꯑꯩ ꯀꯣꯄꯤ ꯇꯧꯗ꯭ꯔꯗꯤ ꯈꯪꯉꯔꯣꯏ ꯀꯗꯥꯏꯗ ꯂꯩꯕꯅꯣ꯫ ꯑꯩꯈꯣꯏ ꯇꯦꯂꯤꯒ꯭ꯔꯥꯝ ꯂꯤꯡꯛꯁꯤ ꯁ꯭ꯋꯥꯏꯗ ꯂꯩꯔꯝꯒꯅꯤ ꯑꯩꯅ ꯈꯜꯂꯤ꯫ ꯁꯤ ꯂꯩꯔꯦ꯫ Join our Telegram channel. ꯌꯥꯔꯦꯀꯣ ꯃꯌꯥꯝ? ꯁꯤꯃꯒ ꯑꯩ ꯁꯦꯞ ꯇꯧꯁꯤꯟꯖꯔꯒꯦ꯫ ꯁꯦꯞ ꯀꯣ꯫ ꯐꯥꯏꯅꯦꯜ ꯑꯣꯏꯅ ꯍꯧꯖꯤꯛ ꯐꯥꯎꯗ ꯑꯩꯈꯣꯏꯅ ꯁꯦꯝꯈ꯭ꯔꯤꯁꯦ ꯀꯩꯗꯧꯔꯦ? ꯍꯣꯏꯅꯦ, ꯍꯣꯏꯅꯦ, ꯀꯧꯔꯛꯀꯦ꯫ ꯂꯥꯁ ꯑꯣꯏꯅ ꯑꯩꯈꯣꯏ ꯑꯃꯨꯛꯇꯪꯒ ꯁ꯭ꯂꯥꯏꯠꯁꯦ ꯔꯟ ꯇꯧꯔꯒ ꯌꯦꯡꯉꯝꯁꯤꯀꯣ, F5 ꯅꯝꯃꯒ꯫ ꯑꯝꯇꯪ꯫ ꯉꯁꯤꯒꯤ ꯑꯩꯈꯣꯏ ꯀ꯭ꯂꯥꯁꯇ ꯑꯩꯈꯣꯏꯅ ꯁꯦꯝꯃꯤꯟꯅꯈꯤꯕ ꯁ꯭ꯂꯥꯏꯠ ꯁꯣ ꯍꯥꯏꯗꯤ ꯄ꯭ꯔꯖꯦꯟꯇꯦꯁꯟꯅꯤꯀꯣ, ꯂꯝꯖꯤꯡ ꯃꯩꯔꯥ ꯑꯦꯀꯥꯗꯃꯤꯒꯤ, ꯂꯝꯖꯤꯡ ꯃꯩꯔꯥ academy daily YouTube live classes, computer class CCC, course on computer concept, class timing 7 AM to 8 AM ꯀꯣ, ꯑꯩꯈꯣꯏ ꯅꯨꯡꯇꯤꯒꯤ ꯀ꯭ꯂꯥꯁ ꯇꯧꯏ꯫ ꯂꯥꯁꯇ ꯑꯩꯈꯣꯏ ꯂꯝꯖꯤꯡ ꯃꯩꯔꯥ ꯑꯦꯀꯥꯗꯃꯤ ꯌꯨꯇ꯭ꯌꯨꯕ ꯁꯤ ꯂꯩꯔꯦ ꯀꯣ꯫ ꯅꯦꯛꯁꯇ ꯁꯤ ꯂꯩꯔꯦ, ꯁ꯭ꯇꯣꯛ ꯃꯥꯔꯀꯦꯠꯀꯤ ꯀꯣ, ꯂꯥꯏꯚ ꯇ꯭ꯔꯦꯗ ꯀꯩꯅꯣꯁꯤ ꯄ꯭ꯔꯦꯛꯇꯤꯀꯦꯜ ꯀꯣ, ꯒꯨꯒꯜ ꯃꯤꯠꯇ ꯇꯧꯃꯤꯟꯅꯕ ꯀꯣ꯫ ꯀ꯭ꯂꯥꯁ 7ꯒꯤ ꯃꯦꯠꯁ 3 ꯇꯨ 3:45ꯁꯦ ꯂꯩꯔꯅꯤ, ꯀ꯭ꯂꯥꯁ 8ꯀꯤ ꯃꯦꯠꯁ 4 ꯇꯨ 4:45 ꯂꯩꯔꯅꯤ, ꯑꯣꯟꯂꯥꯏꯟ ꯑꯕꯥꯀꯁ ꯀ꯭ꯂꯥꯁ ꯂꯩꯔꯦ ꯀꯣ꯫ ꯁꯟꯗꯦ ꯁ꯭ꯄꯦꯁꯦꯜꯅꯤ꯫ ꯁꯟꯗꯦꯗ ꯑꯩꯈꯣꯏꯒꯤ ꯐꯥꯏꯅꯥꯟꯁꯤꯌꯦꯜ ꯏꯖꯨꯀꯦꯁꯟꯒꯤ ꯀ꯭ꯂꯥꯁ ꯑꯃꯁꯨ ꯄ꯭ꯂꯥꯟ ꯇꯧꯔꯤ, ꯌꯥꯝ ꯊꯨꯅ ꯍꯧꯔꯛꯑꯅꯤꯀꯣ꯫ ꯑꯗꯨꯒ ꯑꯇꯣꯞꯄ ꯑꯃꯅ feel free to contact us, ꯍꯥꯏꯗꯤ ꯍꯥꯏꯔꯤꯕ ꯀ꯭ꯂꯥꯁ ꯃꯌꯥꯝꯁꯦ ꯖꯣꯏꯟ ꯇꯧꯅꯤꯡꯕꯁꯤꯡꯅ ꯁꯤꯗ ꯖꯣꯏꯟ ꯇꯧꯕꯤꯌꯨ ꯍꯥꯏꯕꯀꯣ꯫ ꯋꯥꯠꯁꯑꯦꯞꯇ ꯇꯦꯛꯁ ꯇꯧꯕꯤꯔꯛꯄ ꯌꯥꯒꯅꯤ, ꯅꯠꯇ꯭ꯔꯒꯅ ꯇꯦꯂꯤꯒ꯭ꯔꯥꯝ ꯒ꯭ꯔꯨꯞ ꯂꯝꯖꯤꯡ ꯃꯩꯔꯥ ꯑꯦꯀꯥꯗꯃꯤꯗ ꯖꯣꯏꯟ ꯇꯧꯕꯤꯔꯁꯨ ꯌꯥꯅꯤꯀꯣ꯫ ꯑꯗꯣ ꯃꯌꯥꯝ ꯉꯁꯤꯗꯤ ꯁ꯭ꯋꯥꯏꯗ ꯂꯣꯏꯁꯤꯜꯂꯁꯤꯀꯣ꯫ Thank you everyone. Auto slide, auto ꯁ꯭ꯂꯥꯏꯠꯁꯨ ꯌꯥꯏꯀꯣ꯫ ꯑꯗꯣ ꯉꯁꯤꯗꯤ ꯂꯣꯏꯁꯤꯜꯂꯁꯤ, ꯍꯌꯦꯡ ꯑꯃꯨꯛ ꯌꯦꯡꯃꯤꯟꯅꯁꯤꯀꯣ꯫ ꯅꯤꯀꯥ ꯁꯔꯃ, ꯑꯣꯇꯣ ꯁ꯭ꯂꯥꯏꯠꯁꯨ ꯌꯥꯒꯅꯤ, ꯑꯗꯨꯒ ꯑꯩꯈꯣꯏꯅ ꯀ꯭ꯂꯤꯛ ꯇꯧꯔꯁꯨ ꯌꯥꯒꯅꯤꯀꯣ꯫